ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 482ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯌꯨꯛꯀꯤ ꯃꯇꯝ ꯑꯁꯤꯗ ꯂꯥꯡꯉꯝ ꯑꯗꯨꯁꯨ ꯃꯍꯥꯛ ꯑꯃꯥꯏꯕ ꯇꯣꯂꯦꯟ ꯈꯣꯏꯒꯤ ꯃꯌꯨꯝ ꯇꯝꯅ ꯆꯠꯇꯕꯗꯤ ꯌꯥꯗꯕꯅꯤꯅ, ꯃꯆꯜ ꯅꯨꯄꯤꯒ ꯑꯣꯏꯔꯛꯂꯤꯕ ꯇꯧꯔꯛꯂꯤꯕꯁꯤꯡ ꯑꯗꯨꯒꯤꯗꯃꯛ ꯇꯥꯟꯅꯅꯕ ꯍꯥꯏꯗꯨꯅ ꯂꯥꯛꯑꯝꯃꯤ꯫ ꯌꯥꯝꯅ ꯀꯤꯅꯅꯤ ꯂꯥꯛꯂꯤꯕꯗꯣ꯫ ꯑꯌꯨꯛꯀꯤ ꯃꯇꯝꯗꯗꯤ ꯊꯣꯏꯗꯣꯛꯅ ꯌꯨꯝꯗꯒꯤ ꯃꯄꯥꯜ ꯊꯣꯛꯄꯗ ꯈꯨꯗꯣꯡꯊꯤꯅꯤꯡꯉꯥꯏꯒꯤ ꯃꯁꯛ ꯑꯣꯏꯔꯣꯏ ꯍꯥꯏꯕ ꯄꯥꯎꯗꯨ ꯇꯥꯕꯗꯒꯤ ꯃꯍꯥꯛꯁꯨ ꯂꯥꯛꯂꯤꯕꯅꯤ꯫ ꯌꯨꯝ ꯑꯁꯤꯕꯨ ꯊꯣꯡꯁꯨ ꯂꯣꯟꯕꯒꯨꯝ ꯇꯧ꯫ ꯑꯃꯥꯏꯕ ꯇꯣꯂꯦꯟ꯫ ꯈꯨꯂꯥꯛꯄꯤ ꯂꯨꯁꯤ, ꯂꯩꯕꯤꯔꯕꯗꯤ ꯑꯃꯨꯛꯇ ꯊꯣꯛꯄꯤꯔꯛꯎ꯫ ꯑꯩ ꯂꯥꯡꯉꯝꯅꯤ꯫ ꯑꯩꯒꯤ ꯏꯆꯟꯅꯨꯄꯤ ꯑꯁꯨꯡꯒꯤ ꯑꯅꯥꯕꯒꯤꯗꯃꯛꯇ ꯍꯪꯕ ꯂꯥꯛꯆꯕꯅꯤ꯫ ꯐꯅ ꯀꯨꯏꯅꯗꯤ ꯀꯧꯔꯕꯁꯨ ꯊꯣꯛꯂꯛꯇꯦ꯫ ꯉꯥꯏꯍꯥꯛꯀꯤ ꯃꯇꯨꯡꯗ ꯍꯟꯖꯤꯟ ꯍꯟꯖꯤꯟ ꯃꯍꯥꯛꯅ ꯍꯥꯏꯕ ꯌꯥꯕ ꯍꯥꯏꯖꯕꯗꯒꯤ ꯂꯨꯁꯤꯗꯣ ꯃꯃꯥꯡ ꯊꯣꯡ ꯑꯗꯨ ꯍꯥꯡꯗꯣꯔꯛꯂꯦ꯫ ꯃꯁꯝ ꯃꯀꯣꯏ ꯏꯁꯣꯡ ꯁꯣꯡ ꯏꯁꯣꯡ ꯁꯣꯡꯅ ꯂꯥꯡꯉꯝ ꯑꯗꯣ ꯁꯨꯃꯥꯡ ꯃꯌꯥꯏꯗꯨꯗ ꯂꯦꯞꯄꯒ ꯂꯩꯔꯝꯂꯤꯕ꯫ ꯂꯨꯁꯤꯅ, "ꯑꯦ, ꯂꯥꯡꯉꯝ, ꯅꯪꯗꯤ ꯅꯊꯟꯗ ꯂꯥꯛꯂꯤꯕ꯭ꯔꯥ? ꯀꯥꯈꯠꯂꯧ, ꯀꯥꯈꯠꯂꯧ, ꯃꯥꯡꯒꯣꯜꯁꯤꯗ ꯐꯝꯃꯨ ꯂꯥꯎ꯫ ꯀꯔꯤ ꯂꯩꯔꯕꯒꯦꯅꯦ?" ꯂꯥꯡꯉꯝꯗꯣ ꯍꯥꯊꯨ ꯍꯥꯊꯨ ꯀꯥꯈꯠꯂꯛꯂꯒ ꯃꯥꯡꯒꯣꯜꯒꯤ ꯎꯈꯣꯛꯇꯦꯟ ꯃꯄꯥꯗꯨꯗ ꯉꯥꯊꯅ ꯐꯝꯃꯤ꯫ "ꯈꯨꯂꯥꯛꯄꯤ, ꯑꯣꯖꯥ ꯃꯥꯏꯕ ꯂꯩꯔꯕꯗꯤ ꯑꯃꯨꯛꯇ ꯀꯧꯊꯣꯛꯄꯤꯔꯛꯎ꯫ ꯑꯩꯒꯤ ꯏꯆꯜꯅꯨꯄꯤ ꯑꯁꯨꯡꯒꯤ ꯃꯇꯥꯡꯗ ꯑꯣꯖꯥ ꯃꯥꯏꯕꯗ ꯍꯪꯗꯕ ꯌꯥꯗꯕ ꯋꯥ ꯈꯔ ꯂꯩ꯫ ꯏꯆꯟꯅꯨꯄꯤ ꯑꯁꯨꯡꯗꯣ ꯃꯊꯣꯡ ꯃꯔꯝ ꯈꯪꯗꯕ ꯍꯩꯅꯕꯤ ꯍꯧꯖꯤꯛ ꯁꯥꯐꯣꯡꯂꯤꯕꯁꯤꯒ ꯁꯥꯃꯨ ꯃꯌꯣꯡ ꯌꯥꯔꯨꯔꯕ ꯃꯥꯜꯂꯦ꯫ ꯉꯥꯏꯍꯥꯛ ꯂꯩꯇ ꯃꯍꯥꯛ ꯑꯁꯤꯕꯨ ꯃꯤꯒꯧ ꯊꯥꯒꯧ ꯀꯧꯊꯣꯛꯀꯗꯕꯒꯤ ꯍꯣꯠꯅꯗꯨꯅꯇ ꯂꯩꯔꯤ꯫" ꯂꯨꯁꯤꯗꯣ ꯃꯁꯥꯗꯨ ꯇꯨꯁꯨ ꯂꯥꯡꯉꯝꯒꯤ ꯋꯥꯍꯩꯗꯨ ꯇꯥꯕꯗ ꯅꯨꯡꯁꯨꯛ ꯅꯨꯡꯖꯥꯅꯕ ꯃꯥꯏꯊꯣꯡꯄꯨ ꯑꯃꯥꯏꯕ ꯇꯣꯂꯦꯟꯗꯣ ꯈꯣꯡꯆꯠ ꯑꯃꯒꯤꯗꯃꯛ ꯌꯥꯏꯇꯝꯕ ꯃꯍꯥꯛꯄꯨ ꯃꯔꯨ ꯐꯨꯛꯅ ꯃꯥꯡꯍꯟꯅꯕꯒꯤꯗꯃꯛꯇ ꯈꯨꯠꯂꯥꯏ ꯑꯗꯨ ꯊꯤꯕ ꯂꯧꯕ ꯆꯠꯈꯤ ꯍꯥꯏꯗꯨꯅ ꯇꯝꯃꯤ꯫ ꯂꯥꯡꯉꯝꯗꯨ ꯄꯥꯝꯕꯩꯗꯤ ꯂꯩꯇ ꯀꯨꯏꯅ ꯄꯟꯊꯗꯨꯅ ꯂꯩꯁꯤ ꯂꯩꯉꯝꯗ, "ꯑꯗꯨ ꯑꯣꯏꯔꯕꯗꯤ ꯐꯔꯦ ꯈꯨꯂꯥꯛꯄꯤ, ꯑꯃꯥꯏꯕ ꯇꯣꯂꯦꯟꯗꯣ ꯀꯔꯤꯒꯨꯝꯕ ꯂꯥꯛꯂꯕꯗꯤ ꯄꯥꯎ ꯑꯁꯤ ꯑꯃꯨꯛꯇꯪꯗꯤ ꯇꯝꯕꯤꯌꯨ꯫ ꯏꯆꯜ ꯅꯨꯄꯤ ꯑꯁꯤꯕꯨ ꯑꯣꯖꯥ ꯃꯥꯏꯕꯅ ꯅꯠꯇ꯭ꯔꯕꯗꯤ ꯂꯥꯛꯅꯕ ꯉꯝꯂꯔꯣꯏ" ꯍꯥꯏꯔꯒ ꯂꯥꯡꯉꯝ ꯃꯊꯨꯟ ꯊꯥꯡꯒꯠꯄ ꯃꯈꯩ ꯃꯌꯨꯝ ꯇꯝꯅ ꯆꯦꯟꯈ꯭ꯔꯦ꯫ ꯂꯨꯁꯤꯁꯨ ꯋꯥꯈꯜ ꯅꯨꯡꯉꯥꯏꯇꯅ ꯂꯩꯍꯧꯏ꯫ ꯂꯥꯡꯉꯝ ꯍꯦꯛ ꯆꯠꯈꯤꯕꯒ ꯊꯣꯡ ꯑꯗꯨꯁꯨ ꯂꯣꯟꯁꯤꯟꯈ꯭ꯔꯦ꯫ ꯃꯆꯥꯅꯨꯄꯤ ꯃꯌꯣꯝꯕꯤꯗꯨꯗꯤ ꯀꯤꯊꯤ ꯀꯤꯔꯨꯝ ꯅꯥꯏꯅ ꯃꯍꯥꯛꯀꯤ ꯀꯥꯗꯨꯗ ꯂꯩꯔꯝꯃꯤ꯫ ꯃꯃꯥꯅ ꯃꯍꯥꯛꯀꯤ ꯀꯥꯗ ꯆꯪꯂꯛꯄ ꯎꯕꯗ ꯋꯥꯈꯜ ꯈꯔ ꯈꯖꯤꯛ ꯃꯍꯥꯛ ꯑꯗꯨ ꯂꯨꯝꯖꯔꯕꯣꯏ꯫ "ꯏꯃꯥ, ꯂꯥꯏꯗꯤ ꯑꯣꯏꯔꯝꯗ꯭ꯔꯕꯔꯥ ꯍꯧꯖꯤꯛꯀꯤꯗꯨꯕꯣ? ꯂꯥꯛ ꯂꯥꯛꯇꯅ ꯀꯧꯏꯗꯨꯕꯣ?" "ꯅꯠꯇꯦꯅꯦꯍꯦ ꯏꯃꯥꯒꯤ ꯏꯕꯦꯝꯃ꯫ ꯂꯥꯡꯉꯝ ꯍꯥꯏꯗꯅ ꯅꯪꯁꯨ ꯈꯪꯉꯤꯗꯅ, ꯑꯩꯒꯤ ꯏꯇꯥꯔꯣꯏ ꯃꯂꯤꯌꯥꯒ ꯂꯧꯅ ꯂꯩꯅꯕꯗꯣ, ꯃꯗꯨ ꯂꯥꯛꯂꯝꯕꯅꯤ꯫ ꯐꯔꯦꯁꯦ, ꯑꯌꯨꯛ ꯑꯁꯤꯒꯤꯅꯦ, ꯆꯥꯛꯀꯗꯣ ꯑꯃꯨꯛꯇ ꯊꯣꯡꯗꯣꯛꯂꯨꯔꯁꯤ ꯂꯥꯛꯑꯣ꯫ ꯏꯃꯥꯁꯨꯅꯦ ꯉꯁꯥꯏꯗꯒꯤ ꯈꯣꯌꯨꯝ ꯃꯄꯨ ꯃꯍꯥꯛꯀꯤ ꯊꯧꯒꯜ ꯆꯪꯖꯔꯤꯉꯩꯗ ꯃꯇꯝꯁꯤ ꯈꯔ ꯊꯦꯡꯊꯈ꯭ꯔꯦ꯫ ꯂꯥꯛꯑꯣ, ꯂꯥꯛꯑꯣ, ꯏꯃꯥ ꯏꯆꯥ ꯆꯥꯛ ꯊꯥꯒꯠꯂꯨꯔꯁꯤ꯫" ꯆꯥꯛꯈꯨꯝꯗ ꯍꯔꯥꯎ ꯇꯌꯥꯝꯅ ꯆꯪꯈꯤꯔꯝꯃꯤ꯫ ꯑꯌꯨꯛꯀꯤ ꯃꯇꯝ ꯑꯁꯤꯗ ꯃꯍꯩ ꯃꯍꯩ ꯌꯨꯝꯂꯣꯟ ꯀꯥꯏꯔꯣꯟꯅꯕ ꯈꯔꯁꯨ ꯉꯁꯤꯗꯤ ꯌꯨꯝꯒꯤ ꯃꯄꯥꯜꯗ ꯊꯣꯛꯇꯅ ꯑꯅꯧ ꯑꯄꯦꯟ ꯏꯪꯈꯣꯜꯗ ꯅꯍꯥꯟꯋꯥꯏ ꯃꯈꯣꯏꯅ ꯊꯥꯈꯤꯕ ꯅꯥꯄꯤꯁꯤꯡꯒ ꯌꯥꯅꯅ ꯍꯧꯔꯤꯕ ꯑꯦꯟꯁꯥꯡ ꯅꯥꯄꯤ ꯃꯟꯕꯁꯨ ꯌꯥꯎꯔꯤ꯫ ꯃꯈꯣꯏ ꯂꯥꯏꯅꯤꯡꯊꯧ ꯂꯩꯔꯤꯕ ꯈꯨꯜꯒꯤ ꯂꯝꯄꯥꯛ ꯑꯁꯣꯝꯗꯗꯤ ꯃꯁꯤ ꯃꯁꯤ ꯍꯥꯕꯨꯡ ꯑꯣꯏꯅ ꯍꯧꯒꯠꯂꯛꯇꯨꯅ ꯅꯥꯄꯤꯅ ꯄꯤꯛ ꯁꯣꯟꯕ ꯍꯥꯏꯕꯗꯨ ꯑꯣꯏꯔꯛꯂꯤ꯫ ꯂꯥꯏꯅꯤꯡꯊꯧꯒꯤ ꯂꯥꯏꯕꯨꯡꯒꯤ ꯍꯦꯛ ꯃꯃꯥꯡꯒꯤ ꯃꯥꯝꯇꯣꯞ ꯑꯗꯨꯁꯨ ꯏꯁꯪꯀꯥ ꯃꯈꯩ ꯄꯨꯡꯂꯣꯏ ꯂꯣꯏꯕꯅꯤ꯫ ꯄꯥꯎꯊꯥꯃꯩ ꯃꯃꯥꯡꯒꯤ ꯃꯇꯝꯗ ꯁꯥꯈꯤꯕ ꯇꯟꯗꯟ ꯃꯩꯉꯥꯟꯕꯤꯒꯤ ꯃꯍꯥꯛꯀꯤ ꯊꯥꯎꯃꯩ ꯃꯉꯥꯜꯒꯨꯝꯂꯕꯗꯨꯁꯨ ꯍꯧꯖꯤꯛꯇꯤ ꯃꯍꯥꯛꯅ ꯃꯌꯨꯝꯗꯒꯤ ꯄꯨꯊꯣꯛꯇꯨꯅ ꯊꯝꯈꯤꯕꯗꯨꯅ ꯂꯥꯏꯅꯤꯡꯊꯧꯒꯤ ꯂꯥꯏꯕꯨꯡꯒꯤ ꯃꯥꯝꯇꯣꯞ ꯑꯗꯨꯁꯨ ꯃꯝꯂꯤ꯫ ꯃꯇꯥꯡ ꯃꯇꯝ ꯆꯥꯕꯗ ꯑꯃꯨꯛꯇꯗꯤ ꯄꯨꯊꯣꯛꯀꯦ ꯍꯥꯏꯗꯨꯅ ꯈꯟꯈꯤꯕꯅꯤ ꯄꯥꯎꯊꯥꯃꯩ꯫ ꯑꯗꯨꯕꯨ ꯉꯁꯤ ꯐꯥꯎ ꯃꯍꯥꯛ ꯃꯁꯥ ꯑꯁꯤ ꯅꯦꯅꯥ ꯇꯥꯅ ꯋꯥꯈꯜ ꯇꯪ ꯇꯥꯕ ꯍꯥꯏꯕꯗꯨ ꯑꯣꯏꯗ꯭ꯔꯤꯕꯅꯤ꯫ ꯑꯅꯝꯕ ꯃꯇꯝꯗ ꯋꯥꯈꯜ ꯇꯥꯔꯛꯂꯕꯁꯨ ꯋꯥꯔꯤ ꯑꯔꯨꯕ ꯑꯃ ꯍꯦꯛ ꯁꯥꯟꯅꯔꯝꯗꯥꯏꯗ ꯏꯉꯥꯎ ꯉꯥꯎꯁꯤꯟꯅꯕꯒꯨꯝ, ꯁꯥꯔꯩ ꯍꯧꯗ ꯍꯧꯕꯒꯨꯝ ꯃꯊꯣꯡ ꯃꯔꯝ ꯈꯪꯗꯕ ꯋꯥ ꯄꯨꯡꯉꯥꯡꯗ ꯉꯥꯡꯗꯨꯅ ꯂꯩꯔꯛꯂꯤꯕꯅꯤ ꯄꯥꯎꯊꯥꯃꯩꯁꯤ꯫ ꯑꯌꯨꯛꯀꯤ ꯃꯤꯌꯥꯝ ꯄꯨꯝꯅꯃꯛ ꯆꯥꯛ ꯇꯣꯛꯅꯔꯕ ꯃꯇꯨꯡ, ꯃꯈꯣꯏ ꯈꯨꯜ ꯑꯁꯤꯗ ꯂꯩꯕ ꯅꯤꯄꯥ ꯑꯃꯈꯛꯇꯤ ꯃꯌꯨꯝꯗꯒꯤ ꯃꯄꯥꯜ ꯊꯣꯛꯇꯨꯅ ꯂꯩꯔꯛ ꯈꯨꯜꯂꯛ ꯁꯤꯟꯕ ꯊꯨꯡꯅ ꯆꯠꯂꯒ ꯑꯁꯤ ꯑꯅꯥ ꯀꯌꯥ ꯐꯤꯕꯝ ꯆꯥꯗ ꯆꯥꯗꯅ ꯇꯥꯔꯒ ꯂꯩꯔꯤꯕꯗꯨ ꯌꯦꯡꯉꯤ꯫ ꯅꯤꯄꯥ ꯑꯁꯤ ꯑꯇꯩ ꯀꯅꯥꯁꯨ ꯅꯠꯇꯦ, ꯃꯃꯥꯡꯒꯤ ꯃꯇꯝꯗ ꯃꯌꯨꯝꯗꯒꯤ ꯃꯄꯥꯜ ꯀꯥ ꯍꯦꯟꯅꯁꯨ ꯊꯣꯛꯇꯕ, ꯃꯇꯣꯝꯇ ꯅꯥꯏꯇꯣꯝ ꯄꯣꯛꯆꯕ, ꯃꯃꯥ ꯃꯄꯥ ꯑꯅꯤꯅ ꯌꯥꯝꯅ ꯋꯥꯅ ꯌꯣꯛꯆꯕ ꯅꯥꯏꯇꯣꯝ ꯇꯣꯝꯊꯤꯟ ꯁꯥꯠꯄ ꯅꯤꯄꯥꯅꯤ꯫ ꯃꯍꯥꯛꯀꯤ ꯃꯃꯤꯡꯅ ꯀꯤꯊꯨꯝ ꯀꯧꯏ꯫ ꯃꯃꯥꯡꯒꯤ ꯃꯇꯝꯗꯒꯤ ꯃꯃꯥ ꯃꯄꯥ ꯑꯁꯤꯅ ꯌꯥꯏꯇꯃ ꯅꯧꯅ ꯁꯥꯐꯣꯡꯈꯤꯕ ꯃꯇꯝ ꯑꯗꯨꯗ ꯃꯍꯥꯛꯀꯤ ꯄꯣꯛꯄ ꯃꯇꯝꯁꯨ ꯑꯣꯏꯈꯤ꯫ ꯅꯍꯥꯟꯋꯥꯏ ꯑꯃꯥꯏꯕ ꯇꯣꯂꯩꯅ ꯄꯥꯈꯪ ꯑꯣꯏꯔꯤꯉꯩ ꯃꯇꯝꯗꯨꯗ ꯃꯍꯥꯛꯀꯤ ꯄꯣꯛꯄ ꯃꯇꯝ꯫ ꯃꯇꯝꯗꯨꯗꯒꯤ ꯃꯃꯥ ꯃꯄꯥꯅ ꯃꯍꯥꯛ ꯑꯁꯤ ꯄꯤꯛꯅ ꯅꯥꯎꯊꯤ ꯁꯥꯅꯒ ꯌꯣꯛꯆꯕꯅꯤ, ꯃꯄꯥꯜ ꯀꯥ ꯍꯦꯟꯅꯒ ꯊꯣꯛꯆꯗꯕ ꯑꯣꯏꯕꯅꯤꯅ ꯃꯍꯥꯛꯀꯤ ꯋꯥꯈꯜꯁꯦ ꯃꯤꯌꯥꯝꯗꯒꯤ ꯈꯔꯗꯤ ꯇꯣꯉꯥꯜꯂꯤ꯫ ꯍꯟꯗꯛ ꯃꯔꯛ ꯌꯥꯏꯇꯝꯕꯁꯤꯅ ꯅꯧꯅ ꯑꯃꯨꯛ ꯁꯥꯐꯣꯡꯂꯛꯄ ꯃꯇꯝ ꯑꯁꯤꯗ ꯃꯃꯥ ꯃꯄꯥꯗ ꯃꯍꯥꯛꯅ ꯅꯤꯡꯉꯥꯏ ꯇꯧꯅ ꯌꯨꯝꯗꯒꯤ ꯃꯄꯥꯜ ꯊꯣꯛꯀꯦ ꯍꯥꯏꯗꯨꯅ ꯇꯣꯏꯅꯕꯨ ꯍꯥꯏꯖꯕꯅꯤ꯫ ꯄꯥꯈꯪ ꯁꯥꯔꯦ ꯐꯥꯔꯛꯂꯕꯁꯨ ꯃꯤꯌꯥꯝꯒ ꯇꯣꯔꯣꯠ ꯈꯣꯟꯗꯥꯅꯅ ꯂꯣꯏꯅꯕ ꯌꯥꯗꯕ ꯑꯣꯏꯕꯅꯤꯅ ꯍꯔꯥꯎ ꯀꯨꯝꯍꯩ ꯑꯃ ꯇꯧꯔꯕꯁꯨ ꯃꯍꯥꯛ ꯃꯄꯥꯜ ꯊꯣꯛꯍꯟꯗꯦ꯫ ꯀꯔꯤꯒꯨꯝꯕꯗ ꯈꯨꯜ ꯂꯩꯀꯥꯏꯒꯤ ꯃꯤꯅ ꯐꯥꯎꯕ ꯃꯇꯩ ꯃꯅꯥꯎ ꯑꯁꯤꯒꯤ ꯃꯆꯥ ꯂꯩ ꯍꯥꯏꯕ ꯐꯥꯎꯕ ꯍꯦꯛ ꯀꯥꯎꯊꯣꯛꯅꯕꯁꯨ ꯌꯥꯎꯏ꯫ ꯃꯃꯥ ꯃꯄꯥꯅ ꯊꯣꯛꯀꯅꯨ ꯍꯥꯏꯕ ꯊꯤꯡꯕ ꯌꯥꯗꯕꯗꯒꯤ ꯑꯌꯨꯛꯀꯤ ꯃꯇꯝꯗ ꯅꯍꯥꯛꯅ ꯀꯣꯏꯊꯣꯛ ꯂꯥꯡꯊꯣꯛꯂꯨꯕꯗꯤ ꯀꯔꯤꯁꯨ ꯀꯥꯏꯗꯦ꯫ ꯑꯗꯨꯕꯨ ꯅꯨꯡꯊꯤꯜꯒꯤ ꯃꯇꯝ ꯌꯧꯔꯝꯗꯥꯏ ꯄꯨꯡ 10ꯒ ꯍꯦꯟꯈ꯭ꯔꯕꯗꯤ ꯌꯨꯝꯗ ꯍꯟꯖꯤꯜꯂꯛꯀꯗꯕꯅꯤ ꯍꯥꯏꯅ ꯃꯃꯥ ꯃꯄꯥꯅ ꯁꯤꯟꯅꯈꯤꯕꯗꯒꯤ ꯃꯍꯥꯛ ꯍꯧꯖꯤꯛ ꯌꯨꯝꯒꯤ ꯃꯄꯥꯜ ꯊꯣꯛꯇꯅ ꯂꯩꯔꯤꯕꯅꯤ꯫ ꯃꯃꯥ ꯃꯄꯥꯁꯤꯅꯗꯤ ꯃꯁꯥꯒꯤ ꯃꯤꯑꯣꯡ ꯃꯤꯇꯧ ꯆꯨꯝꯗꯕ, ꯃꯁꯛ ꯃꯑꯣꯡ ꯑꯁꯤ ꯃꯤꯌꯥꯝꯗꯒꯤ ꯈꯔ ꯈꯦꯠꯅꯕꯁꯤꯗ ꯅꯍꯥꯟ ꯃꯈꯩ ꯅꯤꯄꯥ ꯑꯁꯤꯕꯨ ꯃꯁꯛ ꯈꯪꯗꯕ ꯀꯅꯥꯒꯨꯝꯕ ꯑꯃꯅ ꯎꯈ꯭ꯔꯕꯗꯤ ꯑꯀꯤꯕ ꯄꯣꯛꯈꯤꯅꯤ ꯍꯥꯏꯅ ꯃꯄꯥꯜ ꯊꯣꯛꯍꯟꯅꯤꯡꯗꯕꯅꯤ꯫ ꯑꯗꯨꯕꯨ ꯄꯥꯈꯪ ꯁꯥꯔꯦ ꯐꯥꯔꯛꯂꯕꯅꯤꯅ ꯃꯄꯥꯗꯒꯤꯁꯨ ꯍꯦꯟꯅ ꯋꯥꯡ ꯆꯥꯎꯕ, ꯃꯁꯥ ꯃꯎ ꯐꯕꯁꯨ ꯍꯦꯟꯕꯒꯨꯝ ꯇꯧ, ꯉꯥꯡꯅ ꯁꯛꯅꯕ ꯌꯥꯗꯕꯗꯒꯤ ꯅꯝꯐꯨꯗ ꯃꯄꯥꯜ ꯊꯣꯛꯂꯛꯈꯤꯕꯅꯤ꯫ ꯑꯗꯨꯕꯨ ꯂꯥꯏꯕꯛ ꯊꯤꯕꯗꯤ ꯃꯤꯌꯥꯝꯗꯒꯤ ꯈꯔ ꯋꯥꯈꯜ ꯇꯣꯉꯥꯟꯕ ꯑꯃ ꯑꯣꯏꯕꯅꯤꯅ ꯃꯍꯥꯛꯅ ꯄꯥꯝꯖꯕꯗꯤ ꯃꯤꯑꯣꯏꯕꯒꯤ ꯃꯤꯑꯣꯡ ꯃꯤꯇꯧ ꯆꯨꯝꯗꯅ ꯃꯁꯥꯒ ꯇꯣꯈꯥꯏ ꯇꯣꯈꯥꯏ ꯇꯥꯅ ꯁꯤꯔꯒ ꯇꯥꯔꯤꯕ ꯍꯛꯆꯥꯡ ꯑꯁꯤꯕꯨ ꯌꯦꯡꯕꯁꯤ ꯃꯍꯥꯛꯀꯤꯗꯤ ꯅꯨꯡꯉꯥꯏꯖꯕꯤ ꯍꯥꯏꯕꯗꯨ ꯑꯣꯏꯔꯦ꯫ ꯈꯨꯜꯒꯤ ꯂꯝꯄꯥꯛ ꯌꯥꯏꯇꯝꯕ ꯁꯥꯐꯣꯡꯕꯗꯨ ꯃꯇꯥꯏꯗꯣꯝꯗ ꯂꯦꯞꯄꯒ ꯑꯃꯨꯛ ꯌꯦꯡ꯫ ꯑꯗꯨꯒ ꯂꯩꯔꯛ ꯈꯨꯜꯂꯛ ꯀꯌꯥꯗ ꯆꯪꯗꯨꯅ ꯃꯍꯥꯛꯅ ꯌꯦꯡꯂꯒ ꯃꯊꯟꯇꯁꯨ ꯈꯤ ꯈꯤꯒ ꯅꯣꯛꯏ꯫ ꯑꯗꯨꯕꯨ ꯃꯃꯥ ꯃꯄꯥꯅ ꯁꯤꯟꯅꯕꯤꯔꯛꯈꯤꯕꯗꯨꯗꯤ ꯃꯍꯥꯛ ꯀꯥꯎꯗꯕ ꯖꯥꯠꯅꯤ꯫ ꯅꯨꯡꯊꯤꯜꯒꯤ ꯃꯇꯝ ꯑꯣꯏꯁꯤꯜꯂꯛꯀꯗꯧꯔꯦ ꯍꯦꯛ ꯈꯪꯕꯗꯒꯤ ꯃꯌꯨꯝ ꯃꯣꯡꯉꯨꯝ ꯃꯔꯥꯟ ꯌꯥꯏꯗ ꯑꯃꯨꯛ ꯍꯟꯖꯤꯟꯈꯤ꯫ ꯑꯉꯛꯄꯅꯤ, ꯃꯈꯣꯏꯒꯤ ꯇꯝꯌꯥꯊꯦꯜ ꯈꯨꯜ ꯑꯁꯤꯗ ꯂꯩꯔꯤꯕ ꯈꯨꯟꯖꯥꯁꯤꯡ ꯑꯁꯤꯒꯤ ꯃꯅꯨꯡꯗꯁꯨ ꯊꯣꯏꯗꯣꯛꯅ ꯃꯤꯌꯥꯝꯗꯒꯤ ꯋꯥꯈꯜ ꯇꯣꯉꯥꯟꯕꯁꯨ ꯑꯗꯨꯃꯛ ꯌꯥꯎꯏ꯫ ꯃꯔꯨ ꯑꯣꯏꯅ ꯃꯃꯥ ꯃꯄꯥ ꯑꯁꯤꯅ ꯃꯆꯥ ꯑꯁꯤꯕꯨ ꯄꯤꯛꯂꯤꯉꯩ ꯃꯇꯝꯗꯒꯤ ꯀꯅꯥꯁꯨ ꯈꯪꯍꯟ ꯎꯍꯟꯅꯤꯡꯗꯕꯒꯤ ꯃꯑꯣꯡꯗ ꯂꯣꯠꯅ ꯊꯨꯞꯅ ꯌꯣꯛꯆꯈꯤꯕꯁꯤꯅꯅꯤ꯫ ꯌꯨꯝꯊꯪꯅꯕ ꯃꯤꯑꯣꯏ ꯈꯔꯗꯤ ꯑꯗꯨꯃꯛ ꯈꯪꯏ꯫ ꯑꯃꯥꯏꯕ ꯇꯣꯂꯦꯟ ꯌꯥꯎꯅ ꯐꯥꯎꯕ ꯑꯉꯥꯡ ꯑꯁꯤ ꯂꯩ ꯍꯥꯏꯕ ꯈꯪꯗꯕꯅꯤ꯫ ꯃꯇꯝꯗꯤ ꯂꯦꯞꯄ ꯂꯩꯇꯅ ꯍꯧꯖꯤꯟꯈꯤꯕ ꯅꯨꯡꯊꯤꯜ ꯄꯣꯛꯀꯤ ꯃꯇꯝ ꯌꯧꯔꯛꯄ ꯀꯥꯟꯗ ꯑꯃꯥꯏꯕ ꯇꯣꯂꯦꯟ ꯑꯗꯨ ꯃꯃꯤꯠ ꯄꯥꯡꯕ ꯍꯧꯔꯛꯏ꯫ ꯑꯍꯥꯟꯕꯗꯗꯤ ꯃꯃꯤ ꯁꯥꯃꯤ ꯑꯣꯏꯅ ꯎꯔꯝꯃꯤ꯫ ꯑꯗꯨꯗꯒꯤ ꯁꯨꯝ ꯃꯌꯦꯛ ꯁꯦꯡꯗꯣꯔꯛꯄꯗ ꯑꯀꯣꯏꯕꯗꯨꯗ ꯂꯩꯔꯝꯂꯤꯕ ꯃꯤꯁꯤꯡ ꯑꯗꯨ ꯎꯕꯗ ꯃꯍꯥꯛꯇꯤ ꯁ꯭ꯋꯥꯏ ꯂꯥꯎꯈꯠꯈ꯭ꯔꯦ꯫ ꯑꯃꯥꯏꯕ ꯇꯣꯂꯦꯟꯒꯤ ꯃꯈꯣꯡ ꯃꯈꯨꯠ ꯑꯅꯤꯃꯛꯇꯣ ꯂꯣꯏꯅ ꯐꯤꯅ ꯄꯨꯟꯗꯨꯅ ꯊꯝꯃꯝꯃꯤ, ꯐꯃꯨꯡ ꯑꯗꯨꯒ ꯄꯥꯅꯅ꯫ ꯑꯗꯨꯒ ꯃꯍꯥꯛꯀꯤ ꯊꯕꯥꯛ ꯌꯥꯏꯁꯤꯗꯅ ꯀꯔꯤꯒꯨꯝꯕ ꯌꯦꯇꯨꯝꯒꯨꯝꯂꯕ ꯃꯆꯤꯟ ꯇꯨꯝꯕ ꯀꯌꯥꯅ ꯃꯐꯝ ꯈꯨꯗꯤꯡꯗ ꯌꯨꯡ ꯌꯨꯡꯗꯨꯅ ꯊꯝꯂꯝꯃꯤ꯫ ꯑꯃꯥꯏꯕ ꯇꯣꯂꯦꯟ, "ꯑꯩꯕꯨ ꯊꯥꯗꯣꯛꯑꯣ! ꯅꯈꯣꯏ ꯀꯅꯥ ꯀꯅꯥꯅꯣ? ꯑꯩꯕꯨ ꯑꯃꯨꯛꯇ ꯊꯥꯗꯣꯛꯑꯣ!" ꯃꯃꯥꯡꯒꯤ ꯃꯇꯝꯗ ꯁꯤꯡ ꯁꯟꯕ ꯀꯥꯔꯛꯄꯗ ꯃꯍꯥꯛꯅ ꯊꯦꯡꯅꯈꯤꯕꯤ ꯑꯕꯣꯏ ꯍꯅꯨꯕꯤ ꯑꯗꯣ ꯍꯧꯒꯠꯂꯛꯂꯦ꯫ "ꯏꯕꯨꯡꯉꯣ, ꯑꯃꯨꯛꯇ ꯉꯥꯏꯈꯣ꯫ ꯅꯪꯕꯨ ꯐꯅꯕ ꯍꯥꯏꯗꯅ ꯂꯥꯌꯦꯡꯕꯅꯤꯅꯦ꯫" ꯑꯃꯥꯏꯕ ꯇꯣꯂꯦꯟ ꯋꯥꯈꯜ ꯇꯥꯔꯛꯂꯤ, ꯀꯕꯨꯏ ꯈꯨꯜꯗꯅꯤ ꯃꯍꯥꯛꯅ ꯂꯩꯔꯤꯕꯁꯤ ꯍꯥꯏꯕꯗꯨ꯫ "ꯏꯃꯥ, ꯑꯩꯕꯨ ꯀꯩꯗꯧꯔꯕꯒꯦꯅꯦ?" "ꯉꯥꯏꯈꯣꯅꯦ ꯏꯕꯨꯡꯉꯣ, ꯅꯪꯒꯤ ꯊꯕꯥꯛ ꯌꯥꯏꯗ ꯂꯩꯔꯤꯕ ꯑꯃꯨꯕ ꯂꯩꯀꯥ ꯐꯟꯅ ꯁꯟꯗꯣꯛꯅ ꯑꯗꯨꯃꯛ ꯁꯥꯠꯂꯛꯂꯤꯕ ꯂꯩꯔꯥꯡ ꯑꯁꯤ, ꯃꯁꯤꯕꯨꯅꯤꯅꯦ ꯑꯩꯈꯣꯏꯅ ꯌꯦꯡꯂꯤꯕꯁꯤ꯫ ꯅꯪꯒꯤ ꯍꯛꯆꯥꯡꯒꯤ ꯊꯕꯥꯛꯀꯤ ꯖꯒꯥ ꯑꯁꯤꯃ ꯏ ꯑꯃꯨꯕ, ꯏ ꯑꯁꯤꯕ ꯉꯥꯛꯇꯅ ꯃꯔꯦꯡ ꯃꯔꯦꯡ ꯆꯠꯇꯨꯅ ꯂꯩꯔꯤ ꯁꯤꯡꯂꯤ ꯅꯥꯎꯔꯤ ꯑꯁꯤꯗ꯫ ꯑꯁꯤꯅ ꯅꯍꯥꯛꯀꯤ ꯍꯛꯆꯥꯡꯒꯤ ꯃꯐꯝ ꯈꯨꯗꯤꯡꯃꯛ ꯁꯟꯗꯣꯛꯈꯤꯕ ꯇꯥꯔꯕꯗꯤ, ꯅꯪ ꯅꯁꯛ ꯀꯨꯆꯨ ꯑꯣꯟꯈ꯭ꯔꯒꯅꯤ꯫ ꯑꯁꯤꯗꯁꯨ ꯅꯠꯇꯅ ꯃꯍꯥꯛꯅ, ꯑꯍꯜ ꯑꯁꯤꯅ ꯃꯈꯥ ꯇꯥꯅ ꯋꯥꯍꯩ ꯈꯔ ꯄꯜꯂꯛꯀꯦ ꯇꯧꯕꯒ, ꯃꯅꯥꯛꯇ ꯂꯩꯔꯤꯕ ꯅꯍꯥꯁꯤꯡꯅ "ꯍꯥꯏꯔꯨꯒꯅꯨ ꯑꯕꯣꯛ" ꯍꯥꯏꯕꯒꯤ ꯃꯇꯥꯒꯨꯝ ꯏꯪꯒꯤꯠ ꯇꯧꯔꯛꯄꯗꯒꯤ ꯑꯍꯜ ꯑꯗꯨ ꯂꯦꯞꯂꯦ꯫ ꯑꯃꯥꯏꯕ ꯇꯣꯂꯦꯟꯅ, "ꯐꯔꯦꯁꯦ, ꯂꯩꯕꯤꯔꯤꯕ ꯃꯌꯥꯝ, ꯑꯩꯁꯦ ꯃꯩꯇꯩ ꯃꯆꯥꯅꯤ꯫ ꯈꯣꯡ ꯈꯨꯠ ꯄꯨꯜꯂꯤꯕꯁꯤ ꯑꯃꯨꯛꯇ ꯊꯥꯗꯣꯛꯄꯤꯌꯨ꯫ ꯑꯩ ꯅꯈꯣꯏꯒꯤ ꯂꯝꯂꯥꯟꯕ ꯌꯦꯛꯅꯕ ꯅꯠꯆꯗꯦ꯫ ꯑꯩꯒꯤ ꯂꯝꯕꯤ ꯑꯃꯈꯛ ꯅꯈꯣꯏꯒꯤ ꯈꯨꯜꯁꯤ ꯐꯥꯎꯔꯒ ꯆꯠꯇꯕ ꯌꯥꯗꯕ ꯑꯃ ꯂꯩꯕꯗꯒꯤ ꯉꯔꯥꯡ ꯑꯍꯤꯡꯒꯤ ꯃꯇꯝꯗ ꯅꯈꯣꯏꯒꯤ ꯈꯨꯜ ꯑꯁꯤ ꯇꯝꯅ ꯑꯩꯅ ꯂꯥꯛꯈꯤꯕꯅꯤ꯫ ꯈꯣꯡ ꯈꯨꯠ ꯄꯨꯜꯂꯤꯕꯁꯤ ꯑꯃꯨꯛꯇ ꯊꯥꯗꯣꯛꯄꯤꯌꯨ꯫" ꯇꯣꯂꯦꯟꯅ ꯍꯥꯏꯕꯗꯣ ꯍꯥꯏꯃꯜꯂꯛꯄꯗꯒꯤ ꯃꯈꯣꯡ ꯃꯈꯨꯠ ꯐꯤꯅ ꯄꯨꯜꯂꯤꯕꯗꯨ ꯊꯥꯗꯣꯛꯂꯦ꯫ ꯇꯣꯂꯦꯟ ꯐꯨꯛ ꯍꯧꯒꯠꯂꯒ ꯃꯍꯥꯛꯀꯤ ꯃꯉꯛꯁꯝꯗ ꯄꯥꯟꯈꯤꯕ ꯄꯨꯛꯆꯦꯞꯇ ꯌꯨꯡꯈꯤꯕ ꯑꯃꯗꯤ ꯃꯍꯥꯛꯀꯤ ꯃꯐꯩꯒꯟꯗ ꯄꯥꯟꯈꯤꯕ ꯇꯦꯟꯒꯤ ꯇꯦꯟꯖꯩꯒꯤ ꯃꯈꯨꯜ ꯑꯗꯨ ꯍꯤꯗꯥꯛ ꯂꯥꯡꯊꯛ ꯊꯥꯗꯨꯅ ꯃꯍꯥꯛꯀꯤ ꯍꯛꯆꯥꯡ ꯐꯅꯌꯥꯝꯗꯤ ꯑꯣꯏꯁꯜꯂꯝꯂꯦ꯫ ꯁꯨꯞꯅꯇꯪꯒꯤ ꯗꯥꯛꯐꯝ ꯃꯆꯦꯠ ꯈꯛꯇꯃꯛ ꯂꯩꯔꯝꯃꯤ꯫ ꯑꯃꯥꯏꯕ ꯇꯣꯂꯦꯟ ꯑꯉꯛꯄ ꯐꯥꯎꯏ꯫ ꯍꯅꯨꯕꯤ ꯑꯗꯨꯅ, "ꯏꯕꯨꯡꯉꯣ, ꯀꯔꯤꯁꯨ ꯃꯤꯄꯥꯏꯒꯅꯨꯅꯦ꯫ ꯅꯉꯣꯟꯗ ꯑꯩꯈꯣꯏꯅ ꯊꯥꯈꯤꯕ ꯇꯦꯟꯗꯨꯗꯤ ꯅꯪꯒꯤ ꯅꯁꯥꯕꯨ ꯉꯥꯏꯍꯥꯛꯇꯪ ꯄꯪꯊ ꯁꯤꯊꯅꯕ ꯊꯥꯕꯅꯤ꯫ ꯃꯗꯨꯗ ꯁꯣꯛꯈꯤꯕ ꯄꯨꯝꯅꯃꯛ ꯏꯃꯥꯅ ꯍꯤꯗꯥꯛ ꯁꯦꯝꯂꯒ ꯅꯉꯣꯟꯗ ꯂꯣꯏꯅꯃꯛ ꯊꯥꯕꯤꯕꯗꯒꯤ ꯅꯪꯒꯤ ꯍꯛꯆꯥꯡꯒꯤ ꯐꯤꯕꯝꯁꯨ ꯍꯟꯀꯠꯂꯛꯄꯅꯤ꯫ ꯑꯗꯨꯕꯨ ꯏꯃꯥꯒꯤ ꯏꯕꯨꯡꯉꯣ, ꯅꯪꯅ ꯈꯨꯜ ꯑꯁꯤ ꯊꯥꯗꯣꯛꯇꯨꯅ ꯆꯠꯇ꯭ꯔꯤꯉꯩ ꯅꯪꯒꯤ ꯊꯕꯥꯛ ꯌꯥꯏꯗ ꯂꯩꯔꯤꯕꯗꯣ ꯃꯗꯨꯃꯇꯪꯗꯤ ꯍꯥꯟꯅ ꯂꯧꯊꯣꯛꯈꯤꯁꯤ꯫ ꯅꯄꯥꯡ ꯀꯅꯥ ꯌꯥꯎꯅ ꯈꯣꯡꯕꯨꯔꯣꯏ ꯑꯅꯤ ꯁꯨꯅ ꯂꯥꯛꯄ ꯅꯠꯇꯦ꯫ ꯎꯔꯛ ꯋꯥꯔꯛ ꯁꯥ ꯀꯩ ꯃꯔꯛꯇ ꯐꯥꯎꯗꯨꯅ ꯆꯠꯄꯗ ꯅꯪꯒꯤ ꯄꯨꯟꯁꯤ ꯆꯦꯡꯖꯦꯜ ꯂꯣꯏꯁꯤꯜꯂꯛꯂꯕꯗꯤ ꯀꯅꯥꯅ ꯅꯪꯕꯨ ꯀꯟꯕꯤꯒꯅꯤ? ꯃꯤꯀꯨꯞ ꯅꯥꯏꯕ ꯅꯠꯇꯦ ꯊꯕꯥꯛ ꯌꯥꯏꯗ ꯅꯪꯒꯤ ꯌꯥꯎꯔꯤꯕꯗꯣ꯫ ꯃꯗꯨ ꯑꯆꯝꯕ ꯅꯠꯇꯦꯅꯦ ꯏꯃꯥꯒꯤ ꯏꯕꯨꯡꯉꯣ꯫" ꯇꯣꯂꯦꯟ ꯃꯐꯤ ꯐꯨꯔꯤꯠ ꯅꯥꯀꯜꯗ ꯂꯩꯔꯤꯕꯗꯣ ꯊꯣꯛ ꯂꯤꯠꯁꯟꯈ꯭ꯔꯦ꯫ ꯑꯗꯨꯒ, "ꯏꯃꯥ ꯑꯃꯗꯤ ꯏꯌꯥꯝꯕ ꯏꯅꯥꯎꯁꯤꯡ, ꯏꯆꯦ ꯏꯆꯜꯁꯤꯡꯁꯨ ꯑꯩꯕꯨ ꯇꯔꯥꯝꯅ ꯑꯣꯛꯄꯤꯗꯨꯅ ꯑꯩꯒꯤꯗꯃꯛꯇ ꯈꯟꯕꯤꯕꯒꯤꯗꯃꯛꯇ ꯑꯩꯅ ꯌꯥꯝꯅ ꯊꯥꯒꯠꯆꯔꯤ꯫ ꯑꯗꯨꯕꯨ ꯏꯃꯥ, ꯑꯩ ꯃꯐꯝ ꯑꯁꯤꯗ ꯀꯨꯏꯅ ꯄꯟꯊꯗꯨꯅ ꯂꯩꯕ ꯌꯥꯕ ꯅꯠꯇꯦ꯫ ꯑꯩꯒꯤ ꯂꯩꯍꯧꯔꯤꯕ ꯇꯥꯃꯤꯌꯥꯊꯦꯜ ꯈꯨꯜꯁꯨ ꯑꯋꯥꯕꯒꯤ ꯃꯁꯛ ꯑꯣꯏꯅ ꯍꯧꯖꯤꯛ ꯂꯩꯍꯧꯔꯤꯕꯅꯤ꯫ ꯑꯩꯅ ꯅꯣꯡꯃ ꯍꯦꯛ ꯆꯣꯟꯊꯈꯤꯕꯗ ꯈꯨꯗꯣꯡ ꯆꯥꯗ꯭ꯔꯕꯗꯤ ꯑꯩꯒꯤ ꯏꯈꯨꯜ ꯑꯗꯨ ꯈꯨꯟꯇꯥꯛ ꯂꯥꯟꯁꯤꯒꯗꯧꯔꯤꯕꯅꯤ꯫ ꯍꯥꯏꯔꯤꯕꯁꯤꯕꯨ ꯏꯕꯨꯡꯉꯣ, ꯑꯩꯈꯣꯏꯕꯨ ꯋꯥꯈꯜ ꯇꯥꯕ ꯉꯝꯗꯦꯅꯦ꯫" ꯇꯣꯂꯦꯟꯅ ꯃꯈꯣꯏ ꯈꯨꯜ ꯑꯗꯨꯒꯤ ꯑꯣꯏꯍꯧꯔꯤꯕ ꯋꯥꯔꯤ ꯂꯤꯈꯨꯜ ꯑꯗꯨ ꯈꯖꯤꯛ ꯄꯜꯂꯨꯕꯗ ꯑꯍꯜ ꯑꯗꯨ ꯃꯛꯂꯥꯛ ꯅꯤꯛꯄꯅꯤ꯫ ꯌꯥꯏꯇꯝꯕ ꯍꯥꯏꯕ ꯋꯥꯍꯩ ꯑꯗꯨ ꯍꯦꯛ ꯄꯜꯂꯛꯄꯗ ꯑꯍꯜ ꯑꯗꯨꯅ, "ꯏꯃꯥꯒꯤ ꯏꯕꯨꯡꯉꯣ, ꯑꯣ, ꯅꯪꯁꯦ ꯑꯃꯥꯏꯕ ꯇꯣꯂꯦꯟ, ꯑꯃꯥꯏꯕ ꯇꯣꯂꯦꯟ ꯍꯥꯏꯅꯕꯗꯨꯔꯥ? ꯑꯣ, ꯌꯥꯏꯇꯝꯕ꯫ ꯍꯪ, ꯍꯪ꯫ ꯃꯤꯡꯗꯣ ꯑꯅꯤ ꯁꯨꯅ ꯈꯨꯜ ꯑꯁꯤꯗ ꯄꯜꯍꯩꯗꯦ꯫ ꯃꯍꯥꯛꯅ ꯆꯠꯅꯤꯡꯕ ꯃꯐꯝꯗ ꯆꯠꯇꯨꯅ ꯆꯥꯅꯤꯡꯕ ꯃꯤꯕꯨ ꯆꯥꯕ ꯉꯝꯕꯅꯤ꯫ ꯑꯍꯜ ꯂꯃꯟꯁꯤꯡꯅ ꯋꯥꯔꯤ ꯀꯣꯛꯊꯣꯡ ꯅꯥꯏꯅ ꯂꯤꯕꯤꯔꯝꯕꯗ ꯑꯩꯈꯣꯏꯁꯨ ꯈꯪꯍꯧꯏ꯫ ꯆꯠꯂꯣ, ꯏꯃꯥꯒꯤ ꯏꯕꯨꯡꯉꯣ, ꯆꯠꯂꯣ꯫ ꯈꯨꯔꯧ ꯄꯥꯔꯧꯗꯅ ꯅꯪꯅ ꯆꯠꯅꯤꯡꯂꯤꯕ ꯃꯐꯝꯗꯨꯐꯥꯎ ꯆꯠꯄ ꯉꯝꯕ ꯑꯣꯏꯌꯨ꯫ ꯑꯗꯨꯕꯨ ꯅꯪꯅ ꯈꯨꯜ ꯑꯁꯤꯗ ꯑꯃꯨꯛ ꯍꯜꯂꯛꯅ ꯂꯝꯕꯤ ꯑꯁꯤ ꯐꯥꯎꯅ ꯅꯌꯨꯝ ꯍꯟꯈꯤꯒꯅꯤ ꯍꯥꯏꯕꯗꯨꯗꯤ ꯑꯩꯗꯤ ꯊꯥꯖꯕ ꯉꯝꯗꯦꯀꯣ, ꯏꯃꯥꯒꯤ ꯏꯕꯨꯡꯉꯣ" ꯍꯥꯏꯗꯨꯅ ꯑꯍꯜ ꯑꯗꯨꯅ ꯃꯃꯤꯠꯇ ꯄꯤꯔꯥꯡ ꯆꯦꯜꯂꯒ ꯇꯣꯂꯦꯟꯕꯨ ꯌꯦꯡꯅ ꯀꯞꯄꯤ꯫ ꯇꯣꯂꯦꯟ, "ꯏꯃꯥ, ꯑꯩꯒꯤꯗꯤ ꯑꯄꯣꯛꯄꯤ ꯏꯃꯥꯁꯨ ꯀꯥꯏꯅꯈꯤꯕ ꯃꯇꯝ ꯀꯨꯏꯗ꯭ꯔꯤ꯫ ꯑꯄꯣꯛꯄꯤ ꯏꯃꯥꯒꯤ ꯃꯤꯅꯨꯡꯁꯤ ꯑꯩꯒꯤ ꯏꯐꯝꯗꯒꯤ ꯁꯦꯠꯇꯨꯅ ꯃꯄꯨ ꯃꯍꯥꯛꯅ ꯄꯨꯕꯤꯈ꯭ꯔꯕꯁꯨ, ꯉꯁꯤꯗꯤ ꯏꯃꯥ ꯃꯍꯥꯛꯀꯤ ꯃꯤꯅꯨꯡꯁꯤ ꯏꯐꯝꯗ ꯀꯕꯨꯏ ꯏꯃꯥ ꯅꯍꯥꯛꯅ ꯄꯤꯅꯕꯤꯕꯒꯤꯗꯃꯛꯇ ꯏꯃꯥꯕꯨ ꯊꯥꯒꯠꯆꯔꯤ꯫ ꯄꯨꯟꯁꯤ ꯅꯨꯡꯁꯥꯡꯕ ꯑꯣꯏꯕꯤꯌꯨ ꯏꯃꯥ꯫ ꯅꯆꯥ ꯑꯩꯁꯨ ꯈꯨꯔꯧ ꯄꯥꯔꯧꯗꯅ ꯑꯩꯅ ꯄꯥꯝꯂꯤꯕ ꯑꯩꯈꯣꯏ ꯈꯨꯜꯒꯤ ꯈꯨꯟꯖꯥ ꯃꯤꯌꯥꯝꯒꯤ ꯊꯋꯥꯏ ꯑꯣꯏꯔꯤꯕ ꯄꯣꯠꯁꯛ ꯑꯗꯨꯕꯨ ꯐꯪꯕ ꯉꯝꯖꯒꯦ꯫" ꯑꯁꯤ ꯍꯥꯏꯔꯒ ꯑꯃꯥꯏꯕ ꯇꯣꯂꯦꯟ ꯃꯍꯥꯛ ꯁꯦꯠꯂꯤ ꯆꯥꯔꯤꯕ ꯃꯐꯤ ꯃꯔꯣꯜ ꯑꯗꯨ ꯂꯣꯏꯁꯤꯟꯈ꯭ꯔꯦ꯫ ꯐꯖꯔꯕ ꯏꯪꯅ ꯆꯤꯛꯅ ꯁꯥꯔꯕ ꯌꯨꯝ ꯑꯗꯨꯗꯒꯤ ꯃꯍꯥꯛ ꯊꯣꯔꯛꯂꯦ꯫ ꯁꯨꯃꯥꯡ ꯑꯗꯨꯗꯁꯨ ꯈꯨꯟꯖꯥ ꯀꯌꯥꯅ ꯑꯃꯥꯏꯕ ꯇꯣꯂꯦꯟ ꯑꯁꯤꯕꯨ ꯎꯕꯗ ꯃꯌꯥ ꯀꯥ ꯃꯈꯩ ꯌꯦꯡꯅꯔꯝꯃꯤ꯫ ꯍꯅꯨꯕꯤꯗꯨꯅ, "ꯏꯃꯥꯒꯤ ꯏꯕꯨꯡꯉꯣ, ꯅꯪꯅ ꯄꯥꯝꯂꯤꯕ ꯂꯝꯕꯤꯗꯨ ꯑꯩ ꯈꯪꯏ ꯇꯨ꯫ ꯎꯔꯕ꯭ꯔꯥ? ꯌꯨꯝ ꯑꯁꯤꯒꯤ ꯍꯦꯛ ꯅꯥꯀꯜꯗ ꯂꯩꯔꯤꯕ ꯈꯣꯡꯂꯝ ꯃꯆꯥ ꯑꯃ ꯂꯩꯔꯤꯕꯁꯦ, ꯃꯁꯤꯗ ꯆꯨꯝꯅ ꯆꯠꯂꯨ꯫ ꯃꯁꯤꯗ ꯍꯦꯛ ꯆꯠꯈꯤꯕꯒ ꯑꯥꯗꯒꯤ ꯆꯤꯡꯉꯝ ꯑꯉꯝꯕ ꯑꯃ ꯂꯩꯔꯤꯕꯁꯦ, ꯃꯄꯥꯁꯤ ꯐꯥꯎꯕꯅꯤ꯫ ꯂꯝꯕꯤ ꯃꯗꯨꯗꯒꯤꯗꯤ ꯅꯍꯥꯛꯅ ꯑꯗꯨꯝ ꯈꯪꯖꯔꯒꯅꯤ꯫ ꯑꯗꯨꯕꯨ ꯏꯃꯥꯒꯤ ꯏꯕꯨꯡꯉꯣ, ꯆꯤꯡ ꯂꯝꯕꯤ ꯑꯁꯣꯝꯗꯗꯤ ꯇꯝꯊꯤꯕ ꯁꯥ ꯀꯩꯗ ꯅꯠꯇꯅ ꯀꯔꯤꯅꯣ ꯈꯪꯗꯕ ꯁꯑꯣꯡ ꯃꯦꯟꯃꯥꯟ ꯇꯥꯗꯕ ꯀꯌꯥꯁꯨ ꯂꯩꯕꯅꯤꯀꯣ꯫ ꯅꯛꯅ ꯃꯇꯝ ꯀꯨꯏꯅ ꯆꯍꯤ ꯀꯌꯥ ꯈꯨꯟꯗꯥꯗꯨꯅ ꯂꯩꯔꯤꯕ ꯏꯆꯥ ꯏꯅꯥꯎ ꯑꯩꯈꯣꯏ ꯐꯥꯎꯕ ꯃꯐꯝ ꯑꯗꯣꯝꯗ ꯆꯠꯇꯕꯅꯤ꯫ ꯃꯗꯨꯅ ꯂꯝꯕꯤ ꯑꯁꯤ ꯐꯥꯎꯕ ꯄꯤꯛꯅ ꯈꯣꯡ ꯂꯝꯕꯤ ꯏꯁꯪ ꯀꯥꯅ ꯂꯩꯕꯅꯤ꯫ ꯅꯥꯄꯤꯁꯨ ꯃꯔꯥꯡ ꯀꯥꯏꯕꯅꯤ꯫ ꯆꯠꯂꯣ, ꯆꯠꯂꯣ, ꯏꯃꯥꯒꯤ ꯏꯕꯨꯡꯉꯣ꯫ ꯃꯄꯨ ꯃꯍꯥꯛꯅ ꯊꯧꯖꯥꯜꯂꯕꯗꯤ ꯏꯃꯥ ꯏꯆꯥ ꯑꯃꯨꯛ ꯎꯅꯈꯤꯁꯤꯀꯣ" ꯍꯥꯏꯗꯨꯅ ꯇꯣꯂꯦꯟꯅ ꯌꯥꯊꯪ ꯄꯤ꯫ "ꯉꯥꯏꯈꯣ, ꯏꯃꯥꯒꯤ ꯏꯕꯨꯡꯉꯣ, ꯑꯃꯨꯛꯇ ꯉꯥꯏꯈꯣ꯫ ꯏꯆꯥꯒꯤ ꯃꯐꯝꯗ ꯏꯃꯥꯅ ꯀꯔꯤꯒꯨꯝꯕ ꯑꯃꯈꯛ ꯈꯨꯗꯣꯜ ꯇꯝꯒꯦ꯫" ꯄ꯭ꯔꯞ ꯄ꯭ꯔꯞ ꯆꯦꯟꯁꯤꯟꯈ꯭ꯔꯦ꯫ ꯑꯗꯨꯒ ꯀꯔꯤꯒꯨꯝꯕ ꯍꯤꯗꯥꯛ ꯌꯥꯎꯔꯕ ꯈꯔꯨꯡ ꯃꯆꯥ ꯑꯃꯈꯛ ꯑꯃꯥꯏꯕ ꯇꯣꯂꯦꯟꯒꯤ ꯃꯐꯝꯗ ꯁꯤꯟꯅꯔꯝꯃꯤ꯫ ꯈꯔꯨꯡ ꯑꯁꯤ ꯑꯃꯥꯏꯕ ꯇꯣꯂꯦꯟ ꯂꯦꯡꯌꯥꯟ ꯑꯣꯏꯅ ꯌꯥꯜꯂꯕꯁꯨ ꯌꯥꯔꯦ, ꯅꯠꯇ꯭ꯔꯒꯅ ꯃꯈ꯭ꯋꯥꯡꯗ ꯌꯦꯞꯂꯕꯁꯨ ꯌꯥꯕꯒꯤ ꯃꯑꯣꯡꯗ ꯐꯖꯅ ꯂꯤꯅ ꯇꯥꯔꯒꯕꯨ ꯍꯥꯞꯂꯤ, ꯌꯦꯠꯁꯤꯟꯕ ꯌꯥꯕꯒꯤ ꯃꯑꯣꯡꯗ꯫ "ꯏꯃꯥ, ꯑꯁꯤꯗꯤ ꯀꯔꯤꯅꯣ ꯏꯃꯥ?" "ꯏꯃꯥꯒꯤ ꯏꯕꯨꯡꯉꯣ, ꯋꯥꯡꯂꯩ ꯌꯨꯅꯤ꯫ ꯏꯆꯥꯅꯅꯦ, ꯋꯥꯔꯛꯂꯕ, ꯏꯆꯥꯒꯤ ꯄꯥꯡꯒꯜ ꯌꯥꯎꯔꯛꯇ꯭ꯔꯕ ꯃꯇꯝꯗ ꯌꯥꯎꯝ ꯑꯃꯈꯛ ꯑꯣꯏꯔꯕꯁꯨ ꯏꯆꯥꯅ ꯍꯦꯛ ꯊꯛꯎ꯫ ꯃꯇꯝ ꯑꯗꯨꯗ ꯏꯆꯥꯒꯤ ꯃꯥꯡꯂꯨꯔꯕ ꯁꯥ ꯃꯄꯥꯡꯒꯜꯗꯣ ꯍꯟꯖꯟꯕꯁꯨ ꯉꯝꯕ ꯑꯣꯏꯌꯨ꯫ ꯋꯥꯈꯜꯅꯕꯨꯗꯤ ꯅꯔꯧꯁꯤꯡꯁꯨ ꯊꯣꯛꯄ ꯑꯣꯏꯌꯨꯀꯣ ꯏꯃꯥꯒꯤ ꯏꯕꯨꯡꯉꯣ꯫ ꯆꯠꯂꯣ, ꯆꯠꯂꯣ" ꯍꯥꯏꯗꯨꯅ ꯑꯍꯜ ꯑꯗꯨꯅ ꯑꯃꯥꯏꯕ ꯇꯣꯂꯦꯟꯒꯤ ꯃꯀꯣꯛꯇꯨꯕꯨ ꯂꯥꯝꯂꯒ ꯅꯥꯜꯂꯤ꯫ ꯇꯣꯂꯦꯟꯅꯁꯨ ꯅꯨꯡꯁꯤꯅ ꯑꯍꯜ ꯑꯗꯨꯒꯤ ꯃꯈꯣꯡ ꯁꯣꯛꯅ ꯈꯨꯔꯨꯝꯂꯝꯂꯒ ꯈꯨꯟꯖꯥ ꯃꯤꯌꯥꯝ ꯑꯗꯨꯕꯨ ꯅꯨꯡꯁꯤꯅ ꯂꯈꯛ ꯂꯈꯛ ꯌꯦꯡꯉꯤ꯫ ꯃꯈ꯭ꯋꯥꯡꯗꯨꯗ ꯄꯤꯔꯛꯂꯤꯕ ꯍꯤꯗꯥꯛ ꯈꯔꯨꯡ ꯑꯗꯨ ꯍꯥꯞꯅ ꯃꯍꯥꯛ ꯈꯣꯡ ꯂꯝꯕꯤ ꯆꯤꯡꯉꯝ ꯑꯗꯣꯝꯗ ꯑꯗꯨꯃꯛ ꯀꯥꯈꯠꯈ꯭ꯔꯦ꯫ ꯅꯨꯃꯤꯗꯥꯡ ꯋꯥꯏꯔꯝꯒꯤ ꯄꯨꯡ 3ꯒ ꯇꯥꯁꯤꯜꯂꯛꯂꯕ ꯃꯇꯝ, ꯌꯧꯁꯤꯜꯂꯛꯂꯕ ꯃꯇꯝ ꯑꯁꯤꯗ ꯅꯥꯀꯜ ꯑꯃꯔꯣꯝꯗꯅ ꯑꯃꯨꯛ ꯀꯝꯗꯧꯔꯤꯕ? ꯃꯇꯝ ꯀꯨꯏꯅ ꯁꯥꯡꯅ ꯑꯋꯥ ꯀꯣꯡꯒꯥꯏ ꯅꯥꯏꯔꯛꯂꯕꯁꯨ ꯃꯁꯥꯒꯤ ꯃꯈꯣꯜ ꯑꯃꯨꯛ ꯅꯧꯅ ꯍꯟꯖꯤꯟꯗꯨꯅ ꯅꯨꯡꯉꯥꯏ ꯄꯨꯟꯁꯤ ꯃꯔꯦꯜ ꯑꯃꯗ ꯍꯤꯡꯕ ꯉꯝꯖꯔꯤꯕ ꯆꯤꯡꯅꯨꯡꯈꯨꯜ꯫ ꯆꯤꯡꯅꯨꯡꯈꯨꯜꯒꯤ ꯈꯨꯟꯖꯥ ꯃꯌꯥꯝ ꯍꯔꯥꯎ ꯅꯣꯛꯅ ꯀꯌꯥꯗ ꯅꯨꯡꯉꯥꯏꯅ ꯂꯩꯅꯔꯤꯕ꯫ ꯉꯁꯤꯗꯤ ꯃꯈꯣꯏ ꯈꯨꯟꯖꯥꯁꯤꯡꯒꯤ ꯑꯣꯏꯕ ꯑꯅꯧꯕ ꯈꯨꯂꯦꯟ ꯑꯣꯏꯅ ꯁꯤꯔꯨꯔꯕ ꯈꯨꯜ ꯑꯁꯤꯕꯨ ꯅꯧꯅ ꯍꯤꯡꯒꯠꯍꯟꯕꯒꯤ ꯍꯔꯥꯎ ꯀꯨꯝꯍꯩ ꯑꯃꯁꯨ ꯄꯥꯡꯊꯣꯛꯂꯝꯃꯤ꯫ ꯈꯨꯟꯖꯥꯁꯤꯡꯒꯤ ꯃꯥꯏꯊꯣꯡꯗ ꯃꯣꯃꯣꯟ ꯃꯤꯅꯣꯛ ꯑꯃꯠꯇ ꯋꯥꯠꯇꯦ꯫ ꯃꯥꯏꯊꯣꯡ ꯑꯁꯤꯒꯤ ꯏꯔꯣꯏꯅꯗꯨꯅ ꯑꯃꯨꯛ ꯃꯀꯥ ꯂꯥꯝꯅ ꯂꯩꯅꯔꯤ꯫ ꯃꯇꯝ ꯑꯁꯤꯗ ꯃꯈꯣꯏ ꯈꯨꯜ ꯑꯁꯤꯒꯤ ꯈꯨꯂꯥꯛꯄ ꯃꯤꯉꯝꯕꯗꯨ ꯊꯣꯔꯛꯏ꯫ ꯃꯍꯥꯛꯀꯤ ꯁꯨꯃꯥꯡ ꯊꯤꯂꯣꯡ ꯑꯃꯗꯤ ꯆꯤꯡꯃꯥꯏꯒꯤ ꯃꯆꯤ ꯃꯆꯤ ꯈꯨꯗꯤꯡꯃꯛꯇ ꯅꯨꯄꯥ ꯅꯍꯥꯁꯤꯡ ꯄꯨꯟꯗꯅ ꯑꯆꯥ ꯑꯊꯛ ꯀꯌꯥ ꯆꯥꯃꯤꯟꯅꯔꯤꯕ, ꯅꯨꯄꯤꯁꯤꯡꯅꯁꯨ ꯅꯤꯄꯥꯁꯤꯡ ꯑꯗꯨꯒꯤ ꯊꯧꯒꯜ ꯇꯧꯅ ꯑꯆꯥ ꯑꯊꯛ ꯀꯌꯥ ꯄꯤꯔꯤꯕ, ꯂꯩꯁꯥ ꯃꯆꯥ ꯈꯔ ꯂꯩꯔꯤꯕꯗꯨꯁꯨ ꯃꯈꯣꯏꯁꯨ ꯄꯨꯟꯅ ꯌꯥꯒ ꯂꯥꯡꯅꯔꯤ꯫ ꯅꯧꯅ ꯃꯈꯣꯏꯒꯤ ꯈꯨꯜ ꯑꯁꯤꯗ ꯃꯌꯨꯝ ꯍꯣꯡꯂꯛꯇꯨꯅ ꯂꯩꯈꯤꯕꯁꯤꯡ ꯑꯗꯨꯁꯨ ꯃꯈꯣꯏ ꯑꯃꯠꯇ ꯑꯣꯏꯅ ꯄꯨꯜꯂꯔꯤ꯫ ꯆꯥꯎꯃꯩ, ꯈꯨꯟꯖꯥ ꯃꯤꯌꯥꯝ ꯑꯁꯤꯗꯤ ꯀꯌꯥꯗ ꯅꯨꯡꯉꯥꯏꯅ ꯃꯃꯣꯟ ꯃꯤꯅꯣꯛ ꯇꯝꯅ ꯂꯩꯅꯔꯤꯕ꯫ ꯃꯁꯤꯃꯛꯅꯤ ꯑꯩꯅ ꯄꯥꯝꯖꯕ꯫ ꯉꯁꯤꯒꯤ ꯅꯨꯃꯤꯠꯇ ꯑꯩꯈꯣꯏꯒꯤ ꯈꯨꯜ ꯑꯁꯤꯕꯨ ꯅꯧꯅ ꯑꯃꯨꯛ ꯈꯨꯂꯤꯡꯗꯨꯅ ꯂꯩꯕꯒꯤ ꯍꯔꯥꯎ ꯇꯌꯥꯝꯕ ꯄꯥꯡꯊꯣꯛꯄꯁꯤꯗ ꯈꯨꯂꯥꯛꯄ ꯑꯩꯒꯤ ꯄꯨꯛꯅꯤꯡꯁꯤꯗ ꯀꯔꯤꯒꯨꯝꯕ ꯋꯥꯈꯜ ꯑꯃꯗꯤ ꯐꯥꯎꯔꯛꯏꯗꯣ꯫ ꯀꯩꯗꯧꯔꯕꯒꯦꯅꯦ ꯈꯨꯂꯥꯛꯄ? ꯅꯪꯅ ꯐꯥꯎꯔꯛꯂꯤꯕꯗꯨꯃꯛ ꯍꯥꯏꯌꯨ, ꯀꯩꯗꯧꯔꯕꯒꯦ? ꯆꯥꯎꯃꯩ, ꯑꯩꯒꯤꯁꯨ ꯏꯃꯤꯠꯇ ꯏꯆꯥ ꯑꯃꯇꯪꯗꯤ ꯎꯅꯤꯡꯏꯗ꯫ ꯃꯇꯥꯡ ꯃꯇꯝ ꯏꯆꯥ ꯍꯦꯛ ꯆꯥꯗꯕ ꯃꯈꯩ ꯅꯤꯄꯥ ꯅꯪꯁꯨ ꯈꯠꯂꯤꯗ ꯍꯩ, ꯍꯥꯏꯔꯒ ꯆꯥꯎꯃꯩꯗꯨ ꯃꯆꯤꯟꯒ ꯈꯨꯝꯗꯅ ꯅꯣꯛꯏ꯫ ꯅꯨꯄꯤ, ꯍꯔꯥꯎ ꯀꯨꯝꯍꯩ ꯃꯇꯝ ꯑꯁꯤꯗ ꯍꯔꯥꯎ ꯅꯨꯡꯉꯣꯟꯒꯤ ꯋꯥꯔꯤ ꯁꯥꯟꯅꯗꯅ ꯀꯔꯤ ꯋꯥꯔꯤꯕꯨ ꯁꯥꯒꯗꯕꯅꯣ? ꯑꯩꯈꯣꯏꯒꯤ ꯑꯋꯥꯕ ꯂꯣꯏꯔꯦ꯫ ꯈꯨꯜ ꯑꯁꯤꯗ ꯑꯋꯥ ꯀꯣꯡꯒꯥꯏ ꯂꯩꯔꯝꯂꯕꯁꯨ ꯃꯥꯂꯦꯝ ꯂꯩꯃ ꯏꯃꯥ ꯃꯍꯥꯛꯅ ꯄꯨꯝꯅꯃꯛ ꯀꯣꯛꯄꯤꯗꯨꯅ ꯑꯅꯧꯕ ꯄꯨꯟꯁꯤ ꯃꯌꯣꯜ ꯑꯃꯗ ꯍꯤꯡꯖꯔꯣ ꯍꯥꯏꯗꯨꯅ ꯊꯥꯕꯤꯔꯛꯂꯕꯅꯤ꯫ ꯃꯤꯌꯥꯝꯁꯤꯡꯒꯤꯁꯨ ꯃꯥꯒꯤ ꯃꯥꯒꯤ ꯅꯨꯡꯁꯤꯅꯖꯕ ꯑꯃꯗꯤ ꯃꯥꯒꯤ ꯃꯇꯩ ꯃꯅꯥꯎ ꯀꯌꯥ ꯀꯌꯥ ꯂꯣꯏꯅꯗꯨꯅ ꯋꯥꯔꯤ ꯋꯥꯇꯥꯏ ꯇꯧꯅꯤ꯫ ꯏꯇꯩ ꯏꯅꯥꯎꯁꯨ ꯉꯥꯏꯍꯥꯛ ꯑꯋꯥꯕ ꯀꯥꯎꯊꯣꯛꯇꯨꯅ ꯋꯥꯔꯤ ꯁꯥꯁꯤ ꯀꯩꯗꯧꯔꯕꯒꯦ? ꯅꯪꯁꯨ ꯑꯄꯥꯝꯕꯗꯨ ꯍꯥꯏꯌꯨꯗꯅ꯫" ꯁꯥꯎꯃꯩꯅ, "ꯏꯄꯥ ꯅꯍꯥꯛꯅꯕꯨ ꯄꯨꯝꯅꯃꯛ ꯁꯥ ꯃꯌꯣꯡ ꯌꯥꯕ ꯉꯝꯂꯒꯅꯤ ꯈꯜꯂꯕꯗꯤ ꯅꯅꯥꯎ ꯑꯣꯏꯕꯤ ꯑꯩꯅꯗꯤ ꯀꯔꯤꯗ ꯅꯥꯊꯩꯔꯨꯒꯅꯤ? ꯅꯤꯡꯊꯧꯒꯤ ꯌꯥꯊꯪꯃꯛꯅꯤ ꯀꯣꯛꯇ ꯊꯥꯡꯒꯠꯆꯔꯤ" ꯍꯥꯏꯗꯨꯅ ꯃꯇꯩ ꯃꯅꯥꯎ ꯑꯅꯤꯃꯛꯇꯨꯁꯨ ꯃꯈꯨꯠ ꯀꯥꯗꯣꯛ ꯀꯥꯔꯟ ꯆꯟꯅ ꯈꯣꯠꯅꯔꯒ ꯀꯣꯏꯅ ꯀꯣꯏꯅ ꯂꯩꯅ ꯍꯔꯥꯎ ꯅꯣꯛꯅ ꯖꯒꯣꯏ ꯈꯨꯇꯦꯛꯇ꯫ ꯅꯣꯡꯁꯥꯕ ꯁꯤꯡꯂꯥꯏꯁꯨ ꯉꯁꯤꯗꯤ ꯃꯈꯣꯏ ꯈꯨꯜ ꯑꯁꯤ ꯅꯨꯡꯉꯥꯏꯔꯕ ꯀꯨꯝꯍꯩ ꯑꯁꯤꯕꯨ ꯌꯥꯎꯕ ꯁꯤꯡꯂꯥꯏ ꯈꯔꯒ ꯂꯣꯏꯅꯅ ꯃꯌꯥꯗ ꯃꯩꯕꯨꯜ ꯀꯥꯝꯅ ꯆꯤꯡꯅꯨꯡꯈꯣꯜꯒꯤ ꯃꯥꯏꯀꯩ ꯇꯝꯅ ꯄꯥꯏꯔꯛꯂꯤ꯫ ꯃꯍꯩ ꯃꯍꯩ ꯂꯥꯡꯅꯔꯝꯕ ꯑꯃꯒ ꯑꯃꯒ ꯋꯥ ꯑꯣꯟꯁꯤꯟꯅꯗꯨꯅ ꯋꯥꯔꯤ ꯋꯥꯇꯥꯏ ꯇꯧꯅꯔꯝꯕꯁꯤꯡ ꯑꯗꯨꯁꯨ ꯅꯣꯡꯁꯥꯕ ꯁꯤꯡꯂꯥꯏꯒꯤ ꯃꯆꯨ ꯃꯃꯥꯜ ꯐꯖꯔꯕ ꯉꯥꯡꯁꯪ ꯉꯥꯡꯕ ꯃꯆꯨ ꯑꯃ ꯑꯣꯟꯅ ꯄꯥꯏꯔꯛꯂꯤꯕꯗꯨ ꯎꯕꯗ ꯃꯤꯌꯥꯝꯁꯤꯡꯗꯨ ꯍꯧꯒꯠꯅꯔꯒ ꯃꯈꯨꯕꯥꯛ ꯐꯨꯗꯨꯅ ꯅꯣꯡꯁꯥꯕ ꯁꯤꯡꯂꯥꯏꯕꯨ ꯇꯔꯥꯝꯅ ꯑꯣꯛꯂꯝꯃꯤ꯫ ꯑꯗꯨꯕꯨ ꯃꯇꯩ ꯃꯅꯥꯎ ꯑꯅꯤꯃꯛꯀꯤ ꯑꯀꯥꯎꯕ ꯑꯃꯗꯤ ꯍꯧꯖꯤꯛ ꯐꯥꯎꯕ ꯂꯩ꯫ ꯀꯥꯎꯖꯟ ꯊꯤꯕ ꯃꯤꯑꯣꯏꯕ ꯍꯥꯏꯔꯦꯗꯅ, ꯂꯥꯏ ꯍꯤꯡꯆꯥꯕꯤ ꯃꯃꯥꯕꯨ ꯃꯤꯉꯝꯕꯒꯤ ꯃꯈꯨꯠꯇ ꯁꯤꯈꯤꯕ ꯃꯤꯀꯨꯞ ꯑꯗꯨꯗ ꯃꯍꯥꯛꯅ ꯀꯔꯤ ꯃꯤꯆꯩ ꯆꯩꯔꯝꯕꯒꯦ ꯍꯥꯏꯕꯗꯨ ꯃꯤꯉꯝꯕ ꯃꯍꯥꯛꯃꯛꯁꯨ ꯀꯥꯎꯔꯦ꯫ ꯁꯥꯎꯃꯩꯁꯨ ꯅꯤꯡꯁꯤꯡꯕ ꯍꯥꯏꯕꯗꯨ ꯊꯣꯛꯇ꯭ꯔꯦ꯫ ꯃꯆꯥꯒꯤ ꯃꯈꯨꯠꯇ ꯃꯍꯥꯛꯄꯨꯁꯨ ꯁꯤꯌꯨ ꯍꯥꯏꯗꯨꯅ ꯃꯤꯉꯝꯕꯒꯤ ꯃꯔꯥꯏꯕꯛꯇ ꯂꯩꯈ꯭ꯔꯕꯅꯤ꯫ ꯃꯇꯝ ꯑꯁꯤꯗ ꯁꯣꯝꯗꯅ ꯑꯃꯨꯛ ꯀꯝꯗꯧꯏ? ꯈꯣꯏꯅꯧ ꯈꯨꯜꯒꯤ ꯆꯤꯡꯗꯣꯜꯗ ꯈꯨꯂꯥꯛꯄ ꯀꯌꯥ ꯑꯗꯨ ꯇꯥꯟꯅꯔꯕ ꯃꯇꯨꯡꯗ, ꯃꯈꯣꯏ ꯂꯩꯔꯤꯕ ꯈꯨꯟꯖꯥ ꯃꯤꯌꯥꯝ ꯄꯨꯜꯂꯤꯕꯁꯤꯒꯤ ꯈꯨꯂꯥꯛꯄ ꯃꯌꯥꯝꯒꯤ ꯃꯅꯨꯡꯗ ꯈꯨꯂꯥꯛꯄ ꯑꯃꯅꯤꯅ ꯂꯦꯞꯂꯤ꯫ ꯑꯇꯩ ꯀꯅꯥꯅꯗꯤ ꯂꯝꯕꯤ ꯈꯪꯒꯗꯕ ꯅꯠꯇꯦ ꯑꯃꯗꯤ ꯃꯐꯝ ꯑꯗꯨ ꯌꯧꯅ ꯆꯠꯄ ꯉꯝꯒꯗꯕ ꯅꯠꯇꯦ꯫ ꯃꯍꯥꯛ ꯆꯠꯂꯒ ꯈꯨꯔꯧ ꯄꯥꯔꯧꯗꯨꯅ ꯃꯊꯟꯇ ꯀꯅꯥꯁꯨ ꯈꯣꯡꯕꯨꯔꯣ ꯌꯥꯎꯗꯅ ꯆꯠꯀꯅꯤ ꯍꯥꯏꯗꯨꯅ ꯋꯥꯔꯦꯞ ꯂꯧꯔꯦ꯫ ꯑꯗꯨꯕꯨ ꯈꯣꯏꯅꯧ ꯈꯨꯂꯥꯛꯄꯅꯗꯤ ꯃꯌꯥꯖꯗꯦ꯫ ꯃꯥ ꯑꯣꯏꯅꯗ ꯆꯠꯆꯒꯦ꯫ ꯂꯝꯕꯤ ꯂꯤꯛꯂꯝ ꯑꯃꯗꯤ ꯃꯥꯏꯀꯩꯗꯨꯗꯪ ꯇꯥꯛꯎ ꯍꯥꯏꯗꯨꯅꯁꯨ ꯍꯥꯏꯔꯝꯃꯤ꯫ ꯃꯅꯤꯅ, "ꯈꯣꯏꯅꯧ ꯈꯨꯜꯒꯤ ꯈꯨꯂꯥꯛꯄ, ꯅꯍꯥꯛꯇꯤ ꯑꯩꯒꯤ ꯑꯁꯦꯡꯕ ꯃꯔꯨꯞ ꯑꯃꯅꯤ꯫ ꯁꯤꯔꯕ ꯃꯇꯝꯗ ꯅꯪꯅ ꯑꯩꯕꯨ ꯏꯇꯦꯡ ꯄꯥꯡꯕꯤꯕꯅꯤ꯫ ꯑꯗꯨꯕꯨ ꯈꯨꯗꯣꯡꯊꯤꯅꯤꯡꯉꯥꯏꯒꯤ ꯃꯁꯛ ꯑꯣꯏꯔꯕ ꯑꯩ ꯏꯁꯥꯅꯁꯨ ꯇꯧꯐꯝ ꯊꯣꯛꯄ ꯊꯕꯛꯁꯤꯗꯗꯤ ꯅꯉꯣꯟꯗ ꯑꯩ ꯑꯃꯨꯛ ꯊꯪꯖꯤꯜꯂꯔꯣꯏꯒꯦ꯫ ꯃꯥꯏꯀꯩꯕꯨꯗꯤ ꯃꯌꯥꯝꯅꯁꯨ ꯈꯪꯅꯕ ꯇꯥꯛꯆꯒꯦ꯫ ꯑꯩꯈꯣꯏ ꯈꯣꯏꯅꯧ ꯈꯨꯜ ꯂꯩꯔꯤꯕꯁꯤꯗꯒꯤ ꯆꯨꯝꯅ ꯆꯠꯂꯒꯁꯨ ꯑꯗꯨꯃꯛ ꯃꯇꯥꯕ ꯌꯥꯏ꯫ ꯑꯗꯨꯕꯨ ꯆꯨꯝꯅ ꯆꯠꯂꯒ ꯂꯝꯕꯤꯁꯤ ꯆꯤꯡ ꯃꯥꯟ ꯃꯐꯝ ꯆꯥꯗꯕ ꯖꯒꯥ ꯀꯌꯥꯁꯨ ꯐꯥꯎꯒꯅꯤꯗꯅ ꯈꯜꯂꯤ꯫ ꯆꯥꯎꯔꯕ ꯄꯥꯊꯤ ꯄꯨꯝꯊꯤ ꯀꯌꯥꯁꯨ ꯃꯐꯝꯁꯤꯗꯒꯤ ꯆꯨꯝꯅ ꯆꯠꯂꯕꯗꯤ ꯂꯩꯒꯅꯤ꯫ ꯑꯗꯨꯅ ꯈꯖꯤꯛ ꯀꯣꯏꯊꯣꯛꯂꯒ ꯑꯋꯥꯡ ꯅꯣꯡꯆꯨꯞ ꯆꯤꯊꯦꯛ ꯃꯄꯥꯁꯤꯗ ꯆꯠꯂꯕꯗꯤ ꯁꯨꯡꯁꯣꯏ ꯁꯣꯏꯗꯅ ꯌꯧꯕ ꯉꯝꯒꯅꯤ꯫ ꯑꯩꯁꯨ ꯏꯄꯥꯒꯤ ꯆꯤꯟꯗꯒꯤ ꯇꯥꯕ ꯅꯠꯇꯅ ꯃꯐꯝ ꯑꯗꯨꯒꯤ ꯂꯝꯕꯤꯗꯣ ꯑꯩꯅ ꯍꯦꯛ ꯍꯛꯊꯦꯡꯅꯅ ꯆꯠꯂꯨꯕ ꯅꯠꯇꯦ꯫ ꯑꯗꯨꯕꯨ ꯆꯠꯇ ꯆꯠꯂꯕꯒꯨꯝ ꯃꯤꯠꯇ ꯁꯪ ꯁꯪꯅꯁꯨ ꯑꯩꯕꯨ ꯎꯍꯟꯈꯤ ꯑꯩꯒꯤ ꯄꯥꯕ ꯇꯣꯂꯦꯟ꯫ ꯃꯗꯨꯃꯛꯅꯤ ꯑꯩꯅ ꯆꯠꯆꯒꯦ ꯍꯥꯏꯔꯤꯕꯁꯤ꯫ ꯀꯔꯤꯒꯨꯝꯕ ꯆꯤꯡꯂꯥꯏꯁꯤꯡ ꯑꯗꯨꯅ ꯌꯥꯕꯤꯔꯛꯂꯕꯗꯤ ꯑꯩꯒꯤ ꯐꯝꯗ ꯄꯨꯝꯅꯃꯛ ꯐꯪꯂꯒꯅꯤ꯫ ꯆꯤꯡꯂꯥꯏꯁꯤꯡꯅ ꯂꯩ ꯍꯥꯏꯔꯤꯕ ꯏꯕꯨꯙꯧ ꯀꯧꯕ꯭ꯔꯨ ꯃꯍꯥꯛꯀꯤ ꯆꯤꯡꯃꯥꯡꯗ ꯆꯠꯇ꯭ꯔꯤꯉꯩꯗ ꯆꯤꯡꯅꯨꯡ ꯈꯨꯜ ꯃꯥꯏꯀꯩ ꯍꯥꯟꯅ ꯄꯥꯡꯗꯨꯅ ꯃꯤꯉꯝꯕ ꯍꯥꯏꯔꯤꯕ ꯈꯨꯂꯥꯛꯄꯗꯨꯒꯤ ꯑꯌꯥꯕ ꯑꯃ ꯂꯧꯒꯗꯕꯅꯤ꯫ ꯏꯄꯥ ꯃꯍꯥꯛꯅ ꯆꯤꯡꯂꯥꯏꯁꯤꯡꯒ ꯈꯖꯤꯛ ꯂꯥꯞꯅꯈꯤꯕꯗꯒꯤ ꯏꯄꯥꯒꯤ ꯃꯔꯨꯞ ꯃꯤꯉꯝꯕ ꯃꯍꯥꯛꯀ ꯃꯔꯨꯞ ꯑꯣꯏꯅ ꯇꯤꯟꯅꯗꯨꯅ ꯆꯤꯡꯂꯥꯏꯁꯤꯡ ꯑꯗꯨ ꯂꯣꯏꯅꯗꯨꯅꯇ ꯂꯩꯔꯕꯅꯤ꯫ ꯀꯔꯤꯒꯨꯝꯕ ꯑꯩꯅ ꯃꯉꯣꯟꯗ ꯍꯥꯏꯔꯨꯔꯕꯁꯨ ꯃꯍꯥꯛꯅꯁꯨ ꯑꯩꯈꯣꯏꯒꯤꯁꯨ ꯃꯇꯦꯡ ꯁꯨꯡꯁꯣꯏ ꯁꯣꯏꯗꯅ ꯄꯥꯡꯕꯤꯔꯛꯀꯅꯤ꯫ ꯈꯨꯂꯥꯛꯄ ꯃꯅꯤ, ꯆꯤꯡꯂꯥꯏꯁꯤꯡꯒꯤ ꯃꯥꯏꯀꯩ ꯏꯕꯨꯙꯧ ꯀꯧꯕ꯭ꯔꯨ ꯆꯤꯡꯃꯥꯡꯗ ꯍꯛꯊꯦꯡꯅꯅ ꯆꯠꯄꯗꯤ ꯀꯔꯤ ꯀꯥꯏꯕ? ꯑꯩꯁꯨ ꯑꯗꯨꯝꯅ ꯈꯜꯂꯝꯕꯅꯤ, ꯑꯗꯨꯕꯨ ꯌꯥꯔꯣꯏꯗꯕ ꯈꯔ ꯂꯩ꯫ ꯍꯧꯖꯤꯛꯀꯤ ꯈꯨꯂꯥꯛꯄ ꯃꯤꯉꯝꯕ ꯍꯥꯏꯔꯤꯕꯁꯤ ꯃꯍꯥꯛꯀꯤ ꯃꯇꯦꯡ ꯑꯃꯈꯛ ꯌꯥꯎꯔꯕꯗꯤ ꯑꯩꯈꯣꯏꯅ ꯉꯝꯒꯅꯤ ꯍꯥꯏꯕ ꯈꯜꯂꯤ꯫ ꯑꯆꯝꯕ ꯅꯠꯇꯦ, ꯃꯈꯨꯠꯇ ꯃꯅꯤꯌꯥꯏ ꯑꯣꯏꯕ ꯈꯨꯂꯣꯏꯅꯗꯨꯅ ꯂꯩꯕ ꯃꯤꯁꯛꯅꯤ꯫ ꯃꯍꯥꯛꯀꯤ ꯃꯅꯤꯌꯥꯏ ꯑꯣꯏꯕꯗꯨꯒꯤ ꯃꯇꯤꯛ ꯃꯌꯥꯏꯒ ꯑꯃꯗꯤ ꯆꯤꯡꯂꯥꯏꯁꯤꯡꯒꯤ ꯃꯇꯤꯛ ꯃꯌꯥꯏꯗꯨꯒ ꯄꯨꯟꯁꯤꯜꯂꯒ ꯌꯥꯝꯈ꯭ꯔꯕ ꯑꯔꯦꯞ ꯑꯈꯝ ꯂꯩꯇꯅ ꯁꯟꯗꯣꯔꯛꯂꯤꯕ ꯇꯤꯟꯃꯨ ꯂꯥꯏꯃꯨꯁꯤꯡ ꯑꯁꯤꯕꯨ ꯂꯥꯛꯁꯤꯟꯕ ꯂꯣꯏꯁꯤꯟꯕ ꯉꯝꯒꯅꯤ ꯍꯥꯏꯕꯁꯨ ꯑꯩꯒꯤ ꯑꯆꯦꯠꯄ ꯊꯥꯖꯕꯅꯤ꯫ ꯃꯔꯝ ꯑꯗꯨꯅ ꯑꯩꯉꯣꯟꯗ ꯑꯌꯥꯕ ꯄꯤꯕꯤꯔꯨꯗꯣ ꯈꯨꯂꯥꯛꯄꯁꯤꯡꯅ" ꯍꯥꯏꯕꯗꯒꯤ ꯈꯨꯂꯥꯛꯄꯁꯤꯡꯅꯁꯨ ꯑꯌꯥꯕ ꯄꯤꯊꯣꯛꯂꯦ꯫ ꯍꯌꯦꯡ ꯀꯣꯔꯧ ꯅꯨꯃꯤꯠ ꯉꯟꯇꯥꯅ ꯍꯧꯔꯦ ꯍꯥꯏꯔꯒ ꯃꯍꯥꯛ ꯌꯥꯇ꯭ꯔꯥ ꯍꯨꯟꯅ ꯈꯣꯡ ꯁꯥꯟꯈ꯭ꯔꯒꯦ ꯍꯥꯏꯗꯨꯅꯁꯨ ꯍꯥꯏꯅꯔꯝꯃꯤ꯫ ꯅꯨꯃꯤꯗꯥꯡꯒꯤ ꯃꯇꯝ, ꯅꯨꯃꯤꯠꯅ ꯃꯀꯣꯜ ꯆꯪꯈ꯭ꯔꯕ ꯃꯇꯝ ꯌꯧꯔꯛꯂꯕꯗ ꯑꯃꯔꯣꯝꯗꯅ ꯀꯩꯔꯦꯜ ꯀꯩꯖꯥꯎ ꯇꯣꯡꯅ ꯂꯥꯏꯉꯝ ꯑꯃꯗꯤ ꯑꯄꯤꯁꯤꯅꯥ ꯑꯗꯣ ꯂꯦꯞꯄ ꯂꯩꯇꯅ ꯂꯥꯛꯄꯅ ꯄꯨꯀꯥꯎ ꯈꯨꯜ ꯑꯃꯗꯤ ꯄꯨꯔꯦꯜ ꯈꯨꯜ ꯍꯥꯏꯕ ꯊꯪꯅꯅ ꯂꯩꯕ ꯈꯨꯜ ꯑꯅꯤ ꯑꯗꯣ ꯌꯧꯁꯤꯜꯂꯛꯀꯗꯕꯗꯤ ꯃꯀꯨꯏꯔꯛꯇ꯭ꯔꯕꯅꯤ꯫ ꯑꯗꯨꯕꯨ ꯅꯤꯄꯤꯖꯥ ꯑꯣꯏꯕꯅ ꯑꯄꯤꯁꯤꯅꯥ ꯑꯗꯣ ꯀꯩꯔꯦꯜ ꯀꯩꯖꯥꯎꯒꯤ ꯃꯈꯨꯠꯇ ꯅꯨꯃꯤꯠ ꯆꯨꯞꯄ ꯑꯃ ꯇꯣꯡꯗꯨꯅ ꯂꯥꯛꯄꯗꯣ ꯃꯁꯥ ꯑꯗꯣ ꯄꯗ꯭ꯔꯥꯛ ꯇꯥꯔꯦ, ꯋꯥꯕꯅ ꯍꯥ ꯀꯥ ꯂꯥꯎꯔꯦ, ꯆꯔꯝ ꯇꯠꯂꯦ, ꯃꯕꯨꯛ ꯂꯥꯝꯂꯦ ꯃꯍꯥꯛꯇꯣ꯫ ꯂꯥꯏꯉꯝꯒꯤ ꯃꯊꯥꯗ ꯀꯣꯟꯅ ꯂꯦꯛꯊꯔꯛꯄꯗꯒꯤ ꯀꯩꯔꯦꯜ ꯀꯩꯖꯥꯎꯗꯨ ꯄꯟꯅ ꯃꯍꯥꯛ ꯃꯐꯝ ꯆꯥꯕ ꯃꯐꯝ ꯑꯃꯗ ꯊꯥꯔꯦ ꯍꯥꯏꯔꯒ ꯃꯥꯂꯦꯝ ꯂꯩꯃ ꯏꯃꯥ ꯃꯍꯥꯛꯀꯤ ꯃꯇꯝꯕꯥꯛꯇ ꯍꯤꯞꯍꯜꯂꯤ꯫ ꯂꯥꯏꯉꯝꯅ ꯑꯀꯣꯏꯕꯗꯨꯗ ꯆꯥꯅ ꯊꯛꯅꯕ ꯀꯔꯤ ꯂꯩꯔꯤꯕꯒꯦ ꯍꯥꯏꯗꯨꯅꯁꯨ ꯌꯦꯡꯉꯤ꯫ ꯈꯨꯁꯤ ꯑꯀꯣꯟꯕꯗꯨꯒꯤ ꯃꯉꯥꯜꯅꯗꯤ ꯉꯥꯜꯂꯤ, ꯑꯇꯩꯗꯤ ꯄꯨꯡꯃꯝ꯫ ꯃꯐꯝ ꯑꯁꯤꯗꯗꯤ ꯊꯥꯕꯜꯒꯤ ꯃꯉꯥꯜꯁꯨ ꯀꯌꯥ ꯐꯪꯗꯦ, ꯑꯃꯨꯕ ꯂꯩꯆꯤꯜꯇꯅ ꯈꯨꯝꯖꯤꯟꯕꯒꯤ ꯃꯑꯣꯡꯁꯨ ꯇꯧ꯫ ꯃꯔꯝꯗꯤ ꯄꯨꯀꯥꯎ ꯈꯨꯜ ꯍꯥꯏꯔꯤꯕꯗꯨꯒ ꯅꯛꯁꯤꯟꯕ ꯖꯒꯥ ꯑꯣꯏꯔꯕꯅꯤ꯫ ꯊꯥ ꯁꯤꯔꯝꯗꯥꯏꯁꯨ ꯅꯠꯇꯦ, ꯑꯃꯨꯕ ꯂꯩꯆꯤꯜꯅ ꯈꯨꯝꯖꯤꯜꯂꯤꯕꯁꯤꯕꯨ꯫ ꯃꯐꯝ ꯑꯁ꯭ꯋꯥꯏꯁꯤꯗ ꯏꯁꯤꯡ ꯊꯛꯄ ꯌꯥꯕ ꯈꯖꯤꯛ ꯐꯥꯎ ꯂꯩꯕꯗꯤ ꯎꯗꯦꯁꯦ꯫ ꯑꯩꯕꯨ ꯆꯪꯁꯤꯜꯂꯒ ꯀꯗꯥꯏ ꯀꯗꯥꯏ ꯋꯥꯏꯗ ꯌꯦꯡꯂꯨꯒꯗꯕꯁꯨ, ꯑꯄꯤꯁꯤꯅꯥꯁꯤ ꯃꯇꯣꯝꯇ ꯊꯝꯂꯝꯕꯁꯨ, ꯃꯍꯥꯛꯅ ꯃꯃꯤꯠ ꯁꯤꯡꯂꯛꯄꯗ ꯑꯩꯒ ꯂꯩꯔꯝꯗ꯭ꯔꯕꯗꯤ ꯋꯥꯈꯜ ꯃꯤꯍꯨꯜ ꯊꯥꯒꯠꯈꯤꯗꯨꯅ ꯈꯨꯗꯣꯡ ꯊꯤꯕꯁꯨ ꯇꯥꯕ ꯌꯥꯏ꯫ ꯐꯔꯦ, ꯍꯦ ꯀꯩꯔꯦꯜ ꯀꯩꯖꯥꯎ, ꯑꯩꯒꯤ ꯑꯄꯤꯁꯤꯅꯥꯁꯤꯕꯨ ꯅꯪꯒꯤ ꯅꯊꯥꯗ ꯃꯣꯟꯈꯥꯡꯅꯗꯨꯅ ꯀꯣꯏꯁꯦꯟ ꯁꯦꯟꯅꯗꯨꯅ ꯂꯩꯍꯟꯕꯤꯔꯝꯃꯨꯀꯣ꯫ ꯐꯒꯅꯤ ꯑꯩꯒꯤ ꯃꯔꯨꯞ ꯂꯣꯏ ꯂꯩꯉꯝ꯫ ꯅꯍꯥꯛꯀꯤ ꯃꯔꯨꯞ ꯑꯩ ꯂꯩꯔꯤꯉꯩ ꯀꯅꯥꯅꯕꯨ ꯁꯣꯛꯄ ꯉꯝꯒꯗꯕ ꯅꯍꯥꯛꯀꯤ ꯑꯄꯤꯁꯤꯅꯥ? ꯆꯠꯂꯨ, ꯑꯊꯨꯕ ꯃꯇꯝꯗ ꯇꯥꯏꯕꯪ ꯆꯤꯟꯖꯥꯛ ꯆꯥꯕ ꯊꯛꯄ ꯌꯥꯕ ꯈꯔ ꯊꯤꯔꯛꯎ, ꯅꯠꯇ꯭ꯔꯕꯗꯤ ꯅꯨꯄꯤꯖꯥꯁꯤ ꯊꯋꯥꯏ ꯃꯥꯡꯕ ꯇꯥꯔꯦ꯫ ꯂꯥꯏꯉꯝꯁꯨ ꯈꯣꯡꯂꯩ ꯊꯨꯅ ꯃꯍꯥꯛꯅ ꯂꯩꯔꯝꯒꯅꯤ ꯈꯜꯂꯤꯕ ꯂꯣꯛꯂꯝ ꯃꯄꯥ ꯊꯤꯔꯛꯏ꯫ ꯏꯁꯤꯡ ꯊꯛꯀꯗꯕꯒꯤ ꯃꯍꯥꯛꯅꯁꯨ ꯊꯤꯔꯛꯂꯤꯕ ꯑꯄꯦꯁꯅꯥꯒꯤꯁꯨ ꯁꯣꯛꯀꯦ, ꯃꯍꯥꯛꯁꯨ ꯊꯛꯀꯦ, ꯏꯁꯤꯡ ꯈꯧꯔꯥꯡꯂꯦ ꯍꯥꯏꯗꯨꯅ꯫ ꯏꯁꯤꯡ ꯆꯦꯟꯊꯕꯒꯤ ꯃꯈꯣꯜꯗꯤ ꯇꯥꯏꯅꯦ꯫ ꯁꯤꯡꯒꯤ ꯂꯣꯛ, ꯂꯣꯛ ꯍꯥꯏꯗꯨꯅ ꯍꯥꯏꯅꯔꯤꯕꯗꯨ, ꯃꯐꯝꯁꯤꯒꯤ ꯂꯣꯛꯁꯤꯗꯤ ꯏꯈꯨ ꯈꯨꯅ ꯏꯃꯝ ꯃꯝꯃꯤꯗꯅ ꯇꯧꯔꯤꯕꯁꯤꯗꯤ꯫ ꯃꯈꯨꯠ ꯌꯦꯠ ꯊꯪꯕꯗꯨꯅ ꯃꯃꯥꯡ ꯊꯥꯅ ꯊꯥꯡꯂꯒ ꯈꯨꯠꯁꯤ ꯑꯀꯣꯟꯕꯗꯨꯒꯤ ꯃꯉꯥꯜꯗꯨ ꯁꯟꯗꯣꯛꯂꯤ꯫ ꯑꯗꯨꯕꯨ ꯂꯣꯛꯁꯤ ꯏꯆꯞ ꯆꯞꯂꯒ ꯆꯞ ꯌꯨꯡꯅ ꯍꯦꯛ ꯉꯝꯃꯒ ꯂꯩ꯫ ꯃꯈꯥꯗ ꯂꯥꯞꯅ ꯏꯁꯤꯡ ꯇꯔꯨꯕ ꯆꯦꯜꯂꯤ ꯍꯥꯏꯕꯗꯨꯗꯤ ꯎꯔꯦ ꯂꯥꯏꯉꯝ꯫ ꯑꯩꯕꯨ ꯀꯔꯤꯅꯣ ꯇꯧꯔꯤꯕꯁꯤꯕꯨ? ꯀꯔꯝꯅ ꯃꯈꯥ ꯑꯁꯤꯗ ꯀꯨꯝꯊꯒꯗꯕ? ꯃꯁꯤꯃꯗꯤ ꯑꯣꯏꯔꯔꯣꯏ꯫ ꯑꯣ, ꯑꯁ꯭ꯋꯥꯏꯁꯤꯗ ꯑꯃꯨꯛ ꯌꯦꯡꯒꯦ ꯍꯥꯏꯗꯨꯅ ꯃꯃꯥꯏ ꯍꯨꯠ ꯂꯥꯎꯅ ꯂꯩꯊꯣꯔꯛꯄꯗꯤ ꯃꯍꯥꯛꯀꯤ ꯇꯨꯡ ꯑꯁꯣꯝꯗ ꯃꯂꯪ ꯄꯥꯟꯁꯤꯗ ꯃꯁꯥꯒ ꯐꯟꯇꯣꯛꯂꯒ ꯐ꯭ꯔꯪ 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 ꯍꯥꯏꯗꯨꯅ ꯃꯇꯨꯗꯨꯕꯨ ꯈꯞꯅ ꯌꯦꯡꯕꯗ ꯁꯛꯐꯝ ꯑꯃ ꯏꯀꯥꯏ ꯏꯀꯥꯏ ꯀꯔꯤꯒꯨꯝꯕ ꯑꯃ ꯄꯥꯏꯔꯒ ꯂꯩꯔꯝꯃꯤ꯫ ꯂꯥꯏꯉꯝ ꯈꯪꯕꯣꯏ ꯂꯥꯛꯄꯣꯏ ꯃꯈꯨꯠ ꯌꯦꯠ ꯊꯪꯕꯗ ꯐꯠ ꯂꯥꯎꯅ ꯊꯥꯡꯒꯠꯄ ꯃꯇꯝꯗ ꯃꯐꯝꯁꯤꯗꯒꯤ ꯑꯃꯨꯛ ꯅꯨꯡꯁꯤꯠꯂꯛꯇ ꯇꯤꯟꯅ ꯁ꯭ꯋꯥꯏ ꯃꯥꯡꯈ꯭ꯔꯦ꯫ ꯀꯤꯒꯟꯈꯤꯗ꯭ꯔꯕ ꯂꯥꯏꯉꯝ ꯍꯧꯖꯤꯛꯀꯤ ꯁꯞꯇ꯭ꯔꯗꯨꯗꯤ ꯀꯔꯤꯅꯣ ꯍꯥꯏꯗꯨꯅ ꯃꯁꯥꯗ ꯉꯥꯏꯍꯥꯛ ꯆꯃꯝꯅꯩ꯫ ꯑꯩꯒꯤ ꯇꯨꯡ ꯑꯁꯣꯝꯅ ꯉꯁꯥꯏ ꯃꯈꯩ ꯏꯟꯅꯔꯛꯂꯤꯕ ꯖꯥꯠꯂꯥ? ꯁꯋꯥ ꯎꯆꯦꯛ ꯂꯪꯖꯥꯒꯤ ꯐꯤꯕꯝꯗꯤ ꯃꯥ ꯐꯅ ꯆꯥꯎꯏ꯫ ꯑꯗꯨꯒ ꯃꯤꯠꯃꯥꯡꯗ ꯁ꯭ꯋꯥꯏ ꯃꯥꯡꯈꯤꯕꯒꯨꯝ ꯇꯧꯔꯤꯕꯗꯨꯅ ꯃꯥꯡꯕ ꯑꯣꯏꯔꯝꯂꯣꯏꯗ꯫ ꯁꯋꯥ ꯎꯆꯦꯛ ꯍꯥꯏꯕꯁꯤꯗꯤ ꯃꯥꯂꯪꯗꯗꯤ ꯃꯈꯣꯏꯒꯤꯗꯤ ꯈꯣꯡꯅꯦꯠꯅꯐꯝꯅꯤ꯫ ꯁꯣꯝ ꯅꯣꯡꯁꯣꯡ ꯂꯩꯔꯤꯕ ꯁꯣꯝꯗ ꯄꯥꯏꯁꯤꯜꯂꯝꯕ ꯇꯥꯔꯦ꯫ ꯑꯩ ꯁꯋꯥ ꯎꯆꯦꯛ, ꯑꯩꯒꯤ ꯂꯝꯕꯤꯗ ꯌꯦꯜꯂꯛꯀꯅꯨ꯫ ꯑꯔꯥꯝ ꯈꯧꯔꯥꯡꯕꯅ ꯉꯥꯎꯔꯕ ꯇꯥꯏꯕꯪꯅꯤ꯫ ꯅꯪꯒꯤꯁꯨ ꯂꯝꯕꯤ ꯆꯨꯝꯅ ꯆꯠꯆꯈꯣ ꯍꯥꯏꯗꯨꯅ ꯂꯥꯏꯉꯝ ꯃꯆꯤꯜꯗꯗꯤ ꯍꯥꯏ꯫ ꯑꯁꯨꯝ ꯆꯤꯡꯌꯥꯒꯤ ꯊꯦꯟꯗꯨꯗꯒꯤ ꯈꯔ ꯆꯪꯁꯤꯜꯂꯛꯂꯒ ꯆꯤꯡꯈꯣꯡ ꯑꯗꯨꯗ ꯎꯍꯩ ꯋꯥꯍꯩ ꯈꯔ ꯄꯥꯟꯕ꯭ꯔꯥ ꯍꯥꯏꯗꯨꯅ ꯊꯤ꯫ ꯑꯗꯨꯕꯨ ꯌꯥꯝꯅ ꯉꯛꯂꯤꯕꯗꯤ ꯎꯍꯩ ꯋꯥꯍꯩ ꯄꯥꯜꯂꯝꯂꯕꯁꯨ ꯃꯌꯥꯏ ꯇꯪꯈꯥꯏ ꯇꯪꯈꯥꯏ ꯌꯣꯡꯒꯨꯝꯕ, ꯁꯋꯥ ꯎꯆꯦꯛ, ꯇꯦꯅꯋꯥꯒꯨꯝꯕꯅ ꯆꯥꯈꯤꯕꯒꯤ ꯃꯑꯣꯡꯗ ꯇꯪꯈꯥꯏ ꯃꯆꯦꯠ ꯃꯆꯦꯠ ꯈꯛꯇ ꯎꯍꯩ ꯌꯥꯝꯅ ꯄꯥꯜꯂꯝ꯫ ꯎꯆꯦꯛꯅ ꯆꯥꯕ ꯑꯣꯏꯔꯝꯒꯅꯤꯗ꯫ ꯎꯆꯦꯛꯅ ꯆꯥꯕꯗꯤ ꯑꯔꯦꯝꯕ ꯆꯥꯕ ꯐꯩ ꯍꯥꯏꯗꯨꯅꯁꯨ ꯍꯥꯏꯅꯕꯅꯤ꯫ ꯄꯨꯡꯍꯩꯗꯣꯟꯗꯤ ꯀꯌꯥ ꯄꯥꯜꯂꯤꯅꯤ꯫ ꯄꯨꯡꯍꯩꯗꯣꯟꯁꯤ ꯍꯦꯛꯇꯃꯛ ꯂꯥꯝꯃꯤ꯫ ꯇꯪꯈꯥꯏ ꯇꯪꯈꯥꯏ ꯄꯥꯜꯂꯤꯕꯗꯣ ꯃꯍꯥꯛꯅ ꯂꯥꯝꯗꯨꯅ ꯄꯥꯝꯕꯤ ꯑꯗꯨ ꯀꯥꯔꯒ ꯄꯨꯊꯜꯂꯤ꯫ ꯑꯗꯨꯕꯨ ꯃꯍꯥꯛꯀꯤ ꯃꯁꯥ ꯑꯁꯤꯗ ꯊꯑꯣꯏꯅ ꯈꯟꯖꯤꯜꯂꯨꯗ꯭ꯔꯕꯁꯨ, ꯑꯀꯣꯏꯕꯁꯤꯗ ꯀꯔꯤꯒꯨꯝꯕ ꯈꯔ ꯂꯩꯕꯒꯤ ꯁꯃꯤꯜꯗꯤ ꯐꯪꯗꯕꯗꯤ ꯅꯠꯇꯦ꯫ ꯍꯦꯛꯂꯤ꯫ ꯃꯥꯒꯤ ꯈ꯭ꯋꯥꯡꯁꯦꯠ ꯃꯆꯤ ꯂꯥꯡꯂꯤꯕ ꯈꯨꯗꯩ ꯃꯆꯥ ꯑꯗꯨ ꯌꯣꯝꯁꯤꯜꯂꯦ ꯍꯥꯏꯔꯒ ꯄꯨꯔꯛꯏ꯫ ꯀꯩꯔꯦꯜ ꯀꯩꯖꯥꯎꯗꯨꯁꯨ ꯃꯃꯤꯠꯇꯨ ꯂꯪꯅ ꯄꯥꯡꯂꯒ ꯑꯀꯣꯏꯕꯗꯨꯗꯤ ꯌꯦꯡꯗꯨꯅ ꯂꯩ꯫ ꯂꯥꯏꯉꯝ ꯂꯥꯛꯄ ꯎꯕꯗ ꯃꯍꯥꯛꯁꯨ ꯈꯖꯤꯛ ꯁꯥꯐꯕꯒꯨꯝ ꯇꯧ꯫ ꯀꯩꯔꯦꯜ ꯀꯩꯖꯥꯎꯗꯨꯅ ꯑꯀꯣꯏꯕꯁꯤꯗ ꯃꯍꯧꯁꯥꯒ ꯃꯥꯟꯅꯗꯕ ꯀꯔꯤꯒꯨꯝꯕ ꯁꯧ ꯑꯃꯗꯤ ꯐꯪꯉꯤꯗꯣ꯫ ꯃꯐꯝ ꯑꯁꯤꯕꯨ ꯊꯥꯗꯣꯛꯍꯧꯕꯅ ꯐꯒꯗꯧꯔꯤꯕ ꯖꯥꯠꯂꯥ? ꯅꯠꯇꯦ ꯀꯩꯔꯦꯜ ꯀꯩꯖꯥꯎ꯫ ꯂꯪꯖꯥ ꯀ꯭ꯋꯥꯛ ꯃꯁꯤꯗ ꯆꯥꯛꯇꯥꯐꯝ ꯑꯣꯏ꯫ ꯎꯃꯥꯏꯕꯤꯒꯨꯝꯕ ꯑꯃꯁꯨ ꯂꯪꯖꯥꯁꯨ ꯃꯥꯟꯒꯨꯝ ꯇꯧ꯫ ꯑꯃꯝꯕꯗꯨꯗ ꯃꯌꯦꯛ ꯁꯦꯡꯅꯗꯤ ꯎꯍꯧꯗ꯭ꯔꯦ꯫ ꯑꯩ ꯄꯥꯏꯔꯒ ꯂꯩꯔꯝꯂꯤꯕ ꯇꯨꯡ ꯑꯗꯣ ꯈꯨꯠꯁꯤ ꯊꯥꯡꯒꯠꯂꯨꯕ ꯃꯇꯝꯗ ꯀꯔꯣꯝꯗ ꯄꯥꯏꯁꯤꯟꯈ꯭ꯔꯕꯅꯣ ꯈꯪꯗꯦ, ꯆꯦꯡꯃꯥꯡ ꯍꯦꯛꯇ ꯃꯥꯡꯈꯤꯕꯒꯤ ꯋꯥꯅꯤ꯫ ꯅꯍꯥꯟ ꯃꯈꯩ ꯇꯥꯏꯕꯪ ꯃꯤꯑꯣꯏꯕ ꯂꯩꯇꯅ ꯎꯗꯅ ꯂꯩꯔꯛꯄꯗꯨꯗ ꯉꯁꯤ ꯑꯩꯈꯣꯏ ꯈꯛ ꯂꯥꯛꯄꯁꯤꯗ ꯇꯧꯖꯔꯤꯕꯅꯤꯁꯦ꯫ ꯅꯪꯕꯨ ꯃꯐꯝꯁꯤꯗ ꯂꯩꯕꯗ ꯅꯨꯡꯁꯥ ꯊꯤꯕ꯭ꯔꯅꯦ ꯀꯩꯔꯦꯜ ꯀꯩꯖꯥꯎ? ꯅꯄꯥꯡꯒꯜꯁꯨ ꯑꯗꯨꯛ ꯐꯔꯤꯕꯗꯨꯕꯨ꯫ ꯑꯗꯨꯒꯤ ꯅꯠꯇꯦꯗ꯫ ꯁꯥ ꯀꯩ ꯑꯩꯈꯣꯏꯒꯤꯗꯤ ꯎꯃꯪ ꯋꯥꯃꯪ ꯍꯥꯏꯕꯁꯤ ꯑꯩꯈꯣꯏ ꯌꯨꯝꯅꯤꯗꯣ꯫ ꯇꯥꯏꯕꯪ ꯃꯤꯑꯣꯏꯕ ꯅꯈꯣꯏ ꯑꯅꯤꯒꯤꯗꯃꯛ ꯈꯟꯕꯒꯤ ꯋꯥꯅꯤꯗ꯫ ꯍꯥ ꯍꯥ ꯍꯥꯏꯗꯅ ꯅꯣꯛꯄ꯫ ꯀꯩꯔꯦꯜ ꯀꯩꯖꯥꯎꯁꯤ ꯑꯃꯥꯏꯕ ꯇꯣꯂꯦꯟꯒꯤ ꯃꯅꯥꯛ ꯍꯦꯛ ꯌꯧꯈꯤꯕ ꯃꯇꯝꯗ ꯑꯃꯨꯛ ꯃꯍꯥꯛꯀꯤ ꯃꯤꯔꯣꯜ ꯊꯣꯛꯂꯤꯕꯁꯤ, ꯃꯤꯔꯣꯜ ꯊꯣꯛꯄꯒꯤ ꯃꯄꯥꯡꯒꯜ ꯄꯨꯝꯅꯃꯛ ꯑꯃꯥꯏꯕ ꯇꯣꯂꯦꯟꯅ ꯂꯧꯈꯤꯒꯗꯧꯔꯤꯕꯅꯤ꯫ ꯑꯃꯥꯏꯕ ꯇꯣꯂꯦꯟꯒ ꯊꯦꯡꯅꯗ꯭ꯔꯤꯕꯒꯤ ꯃꯤꯔꯣꯜ ꯑꯗꯨ ꯊꯣꯛꯆꯕꯒꯤ ꯋꯥ꯫ ꯂꯥꯏꯉꯝꯒ ꯃꯈꯣꯏ ꯑꯅꯤꯗꯨ ꯉꯥꯏꯍꯥꯛ ꯐꯥꯒꯤ ꯇꯧꯔꯕ ꯃꯇꯨꯡ, "ꯂꯥꯏꯉꯝ, ꯅꯍꯥꯛꯀꯤ ꯇꯥꯂꯣꯏ ꯑꯁꯤ ꯃꯕꯨꯛ ꯂꯥꯝꯈ꯭ꯔꯕꯅꯤ, ꯅꯪꯕꯨ ꯀꯥꯎꯔꯕꯅꯤ꯫ ꯈꯖꯤꯛꯇꯪ ꯍꯧꯗꯣꯛꯂꯒ ꯏꯟꯕꯤꯌꯨꯗꯅ꯫ ꯑꯗꯨꯕꯨ ꯅꯪ ꯂꯥꯏꯁꯦ ꯏꯁꯤꯡꯗꯤ ꯑꯃꯠꯇꯕꯨ ꯌꯥꯎꯔꯛꯇꯦ꯫ ꯏꯁꯤꯡ ꯌꯥꯎꯗ꯭ꯔꯕꯗꯤ ꯃꯁꯥꯁꯤ ꯀꯔꯝꯅꯗꯤ ꯋꯥꯈꯜ ꯇꯥꯔꯛꯀꯅꯤꯗꯣ ꯂꯥꯏꯉꯝ?" "ꯑꯩꯒꯤ ꯃꯔꯨꯞ ꯂꯣꯏ, ꯑꯩꯅ ꯃꯐꯝ ꯑꯁꯤꯒꯤ ꯑꯀꯣꯏꯕꯗ ꯌꯦꯡꯕ ꯌꯥꯕ ꯊꯤꯕ ꯌꯥꯕ ꯊꯤꯔꯕꯅꯤ꯫ ꯂꯥꯏꯁꯦ ꯏꯁꯤꯡ ꯑꯃꯠꯇ ꯐꯪꯗꯦ꯫ ꯂꯣꯛꯆꯞ ꯂꯣꯛꯈꯥꯛ ꯐꯅ ꯌꯥꯝꯅ ꯋꯥꯡꯕ, ꯃꯤꯑꯣꯏ 10-20ꯃꯨꯛꯀꯤ ꯃꯔꯦꯞ ꯍꯦꯟꯅ ꯋꯥꯡꯕꯗ ꯂꯣꯛꯆꯞ ꯑꯣꯏꯅ ꯏꯁꯤꯡ ꯈꯔ ꯆꯦꯟꯕꯗꯤ ꯎꯏ꯫ ꯃꯗꯨꯗ ꯑꯩꯗꯤ ꯀꯔꯝꯅ ꯀꯨꯝꯊꯔꯨꯒꯅꯤꯗꯣ?" "ꯑꯣ, ꯑꯗꯨꯒꯤ ꯑꯣꯏꯔꯕꯗꯤ ꯐꯔꯦ꯫ ꯅꯍꯥꯛ ꯅꯈꯣꯏ ꯑꯅꯤ ꯃꯐꯝꯁꯤꯗ ꯂꯩꯔꯝꯃꯨ꯫ ꯅꯍꯥꯛꯀꯤ ꯇꯥꯂꯣꯏꯁꯤꯕꯨ ꯊꯥꯒꯅꯨ, ꯑꯩꯒꯤ ꯈꯣꯡꯒꯨꯜꯗꯤ ꯂꯤꯔꯛꯀꯅꯨ꯫ ꯃꯍꯧꯁꯥꯒꯤ ꯍꯧꯅꯕꯤ ꯀꯩ ꯑꯩꯈꯣꯏꯒꯤꯗꯤ ꯏꯁꯤꯡ ꯂꯤꯛꯂꯝ ꯂꯤꯕ, ꯏꯁꯤꯡ ꯊꯦꯜ ꯊꯤꯕ ꯍꯥꯏꯕꯁꯤ ꯑꯔꯥꯏꯕꯅꯤ꯫ ꯂꯣꯛꯂꯝ ꯑꯗꯨꯒꯤ ꯃꯆꯤꯜ ꯊꯤꯔꯒ ꯑꯩ ꯏꯁꯤꯡ ꯁꯣꯛꯇꯨꯅ ꯄꯨꯔꯛꯏ꯫" "ꯑꯦ, ꯅꯪꯗꯤ ꯀꯔꯝꯅ ꯏꯁꯤꯡ ꯁꯣꯛꯀꯗꯧꯔꯤꯕ? ꯅꯈꯨꯠ ꯅꯁꯥ ꯃꯤꯑꯣꯏꯕ ꯑꯩꯈꯣꯏꯒꯨꯝ ꯄꯥꯟꯕꯁꯨ ꯅꯠꯇꯦ, ꯄꯥꯇ꯭ꯔꯁꯨ ꯌꯥꯎꯕ ꯅꯠꯇꯦꯗꯣ?" ꯀꯩꯔꯦꯜ ꯀꯩꯖꯥꯎꯗꯨꯅ, "ꯑꯗꯨꯒꯤꯗꯃꯛꯇꯗꯤ ꯀꯔꯤꯁꯨ ꯋꯥꯔꯣꯏ꯫ ꯂꯣꯛꯄꯥꯟ ꯂꯣꯛꯂꯝ ꯍꯥꯏꯕꯁꯤꯗꯕꯨ ꯃꯔꯥꯡ ꯀꯥꯏꯅ ꯍꯧꯕ ꯉꯥꯛꯇꯅꯤ꯫ ꯂꯥꯏꯌꯣꯝ ꯑꯆꯧꯕ ꯑꯃ ꯊꯥꯗꯠꯂꯦ ꯍꯥꯏꯔꯒ ꯃꯀꯣꯟ ꯀꯣꯟꯁꯤꯜꯂꯒ ꯑꯩꯅ ꯄꯥꯝꯕꯩ ꯑꯃ ꯇꯧꯔꯒ ꯄꯨꯔꯛꯂꯦ꯫ ꯂꯥꯏꯌꯣꯝ ꯑꯆꯧꯕ ꯑꯃ ꯌꯣꯝꯁꯤꯜꯂꯒ ꯄꯨꯔꯛꯄꯗ ꯅꯈꯣꯏ ꯑꯅꯤꯕꯨ ꯊꯛꯄ ꯉꯝꯒꯗ꯭ꯔꯣ?" ꯍꯥꯏꯗꯅ ꯐꯥꯒꯤꯁꯨ ꯇꯧꯅꯔꯤ꯫ "ꯑꯣ, ꯅꯪꯅ ꯉꯝꯅꯤꯕꯨ ꯍꯥꯏꯔꯕꯗꯤ ꯄꯨꯔꯛꯂꯣ꯫ ꯑꯩꯗꯤ ꯃꯪꯗꯕꯨ ꯑꯃꯨꯛꯇꯕꯨ ꯃꯪꯗ꯭ꯔꯤꯅꯦ, ꯀꯩꯔꯦꯜ ꯀꯩꯖꯥꯎꯅ ꯂꯥꯗ ꯏꯁꯤꯡ ꯀꯣꯜꯂꯒ ꯄꯨꯔꯛꯂꯤ ꯀꯥꯏ ꯍꯥꯏꯔꯤꯕꯁꯤꯕꯨ꯫ ꯍꯣ, ꯌꯦꯡꯂꯣ, ꯌꯦꯡꯂꯣ, ꯑꯇꯣꯞꯄ ꯀꯩꯔꯦꯜ ꯀꯩꯖꯥꯎꯒ ꯑꯩꯒ ꯀꯌꯥꯝ ꯈꯦꯠꯅꯕꯒꯦ ꯍꯥꯏꯕꯗꯣ" ꯍꯥꯏꯔꯒ ꯃꯈꯣꯏ ꯑꯅꯤ ꯊꯥꯗꯣꯛꯂꯝꯂꯒ ꯂꯥꯏꯉꯝꯅ ꯍꯥꯏꯈ꯭ꯔꯤꯕ ꯂꯣꯛꯂꯝ ꯑꯗꯣꯝꯗ ꯆꯣꯡ ꯆꯣꯡꯗꯨꯅ ꯆꯪꯈ꯭ꯔꯦ ꯀꯩꯔꯦꯜ ꯀꯩꯖꯥꯎꯗꯣ꯫ ꯃꯍꯥꯛꯀꯤ ꯁꯔꯨꯛꯁꯤꯅ ꯄꯨꯡꯍꯩꯇꯣꯟ 10ꯁꯤꯃꯨꯛ ꯈꯥꯛꯏ꯫ ꯑꯗꯨꯒ ꯂꯦꯝꯍꯧꯔꯤꯕ ꯃꯉꯥꯁꯤꯅ ꯑꯩꯅ ꯆꯥꯔꯒꯦ꯫ ꯃꯕꯨꯛꯁꯤꯁꯨ ꯏꯌꯥꯎ ꯌꯥꯎꯔꯝꯃꯔꯣꯏꯅꯤ꯫ ꯑꯌꯨꯛꯀꯤ ꯁꯥꯗꯨꯁꯨ ꯏꯌꯥꯝ ꯌꯥꯝꯅ ꯆꯥꯈꯤꯒꯗ꯭ꯔꯕꯅꯤ꯫ ꯑꯩꯅ ꯆꯠꯅꯤꯡꯉꯤ ꯍꯥꯏꯕ ꯊꯦꯜ ꯑꯗꯨ ꯇꯝꯅ ꯄꯨꯅꯕ ꯍꯣꯠꯅꯕꯗ꯫ ꯐꯅ ꯑꯗꯨꯝ ꯍꯥꯎꯏꯗ꯫ ꯎꯆꯦꯛꯅ ꯆꯤꯛꯈꯤꯕꯒꯤ ꯃꯔꯝ ꯇꯥꯔꯤꯕ ꯌꯥꯈꯨꯟꯁꯤꯕꯨ ꯎꯆꯦꯛꯀꯤ ꯌꯥꯈꯨꯟꯗꯤ ꯃꯥꯟꯗꯦ ꯍꯥꯏ꯫ ꯉꯁꯥꯏ ꯃꯈꯩꯒ ꯃꯨꯟꯅ ꯌꯦꯡꯂꯨꯗꯕ꯫ ꯎꯆꯦꯛꯅ ꯆꯤꯛꯈꯤꯕꯒꯤ ꯃꯔꯝ ꯑꯁꯤꯗꯤ ꯁꯤꯟꯇꯛ ꯁꯤꯟꯇꯛ ꯈꯥꯇꯛ ꯈꯥꯇꯛꯄꯨ ꯇꯧꯏꯗ꯫ ꯍꯣꯏ, ꯍꯣꯏ, ꯆꯥꯁꯤꯜꯂꯒ ꯂꯣꯏꯔꯦ꯫ ꯃꯇꯝ ꯀꯨꯏꯅ ꯆꯤꯛꯈ꯭ꯔꯒ ꯅꯨꯡꯁꯥꯗ ꯌꯥꯏꯅ ꯐꯧꯔ ꯂꯩꯔꯨꯕꯒꯤ ꯌꯥꯛꯇꯛ ꯇꯧꯕ ꯑꯣꯏꯔꯝꯕꯁꯨ ꯌꯥꯏ꯫ ꯍꯥꯎꯈ꯭ꯔꯦꯗ꯫ ꯍꯥꯎꯏ, ꯍꯥꯎꯏ ꯍꯥꯏꯅ ꯃꯍꯥꯛ ꯑꯁꯨꯝꯅ ꯆꯥꯔꯤꯉꯩ ꯃꯤꯀꯨꯞꯇ ꯃꯍꯥꯛꯀꯤ ꯃꯇꯨꯡ ꯑꯗꯣꯝ ꯈꯔ ꯂꯥꯞꯂꯞꯅ ꯀꯔꯤꯒꯨꯝꯕ ꯃꯃꯤ ꯁꯥꯃꯤ ꯑꯣꯏꯅ ꯃꯤꯑꯣꯏꯕꯒꯤ ꯁꯛꯇꯝꯅꯤ ꯍꯥꯏꯕꯁꯨ ꯍꯥꯏꯃꯟꯕ ꯊꯣꯛꯀꯅꯤ꯫ ꯑꯃ ꯃꯁꯥ ꯃꯔꯦꯟ ꯄꯥꯝꯕ ꯁꯦꯠꯄꯤꯒꯤ ꯃꯑꯣꯡꯁꯨ ꯍꯦꯛ ꯇꯧꯕꯒꯨꯝ ꯇꯧ꯫ ꯃꯃꯤꯠ ꯑꯅꯤꯗꯨ ꯈꯛ ꯌꯣꯡꯅ ꯍꯦꯛꯇ ꯂꯪꯅ ꯐꯥꯠꯄ ꯂꯦꯞꯄꯒ ꯂꯩ꯫ ꯂꯥꯏꯉꯝꯗꯤ ꯃꯗꯨꯒ ꯈꯜꯂꯨꯕ ꯅꯠꯇꯦ꯫ ꯃꯍꯥꯛꯀꯤ ꯅꯨꯡꯁꯤꯖꯕꯤ ꯑꯄꯤꯁꯅꯥ ꯑꯗꯨꯕꯨꯗꯤ ꯂꯦꯞꯊꯕꯣꯏ ꯇꯨꯝꯕꯣꯏ ꯇꯧꯔꯒ ꯂꯩ꯫ ꯁꯨꯝꯅ ꯍꯥꯏꯅꯔꯤꯉꯩ ꯁꯔꯛꯇ ꯃꯈꯣꯏ ꯑꯅꯤꯅ ꯂꯩꯔꯤꯕ ꯇꯨꯡ ꯑꯁꯣꯝꯗ ꯀꯔꯤꯒꯨꯝꯕ ꯃꯈꯣꯜ ꯑꯃꯈꯛ ꯇꯥꯈꯤ꯫ ꯁꯋꯥ ꯎꯆꯦꯛꯅ ꯌꯥꯛ ꯌꯥꯛꯇꯅ ꯈꯣꯡꯖꯤꯜꯂꯛꯄꯒꯤ ꯃꯑꯣꯡꯗ ꯂꯥꯏꯉꯝ ꯃꯃꯥꯏ ꯍꯨꯠ ꯂꯩꯊꯣꯛꯏ꯫ ꯅꯣꯡꯁꯣꯡ ꯑꯗꯣꯝꯗ ꯐ꯭ꯔꯦ ꯐ꯭ꯔꯦ ꯍꯥꯏꯔꯤꯕꯗꯨ ꯎꯏ꯫ ꯃꯊꯤꯕꯣꯡ ꯆꯥꯅꯤꯡꯕ ꯀꯔꯝꯕ ꯁꯋꯥ ꯎꯆꯦꯛ ꯅꯠꯇ꯭ꯔꯒꯅ ꯂꯝꯂꯛꯀꯤ ꯁꯥ ꯑꯣꯏꯔꯕꯅꯤ? ꯂꯧꯗ꯭ꯔꯥꯎꯕꯤꯒ ꯑꯣꯏꯔꯕ ꯖꯥꯠꯂꯥ? ꯑꯩ ꯂꯧꯗ꯭ꯔꯥꯎꯕꯤ, ꯃꯤꯄꯥ ꯎ ꯌꯥꯗꯕꯤ, ꯂꯝꯀꯦꯠ ꯂꯝꯍꯥꯏꯕꯤ, ꯏꯔꯥꯡ ꯈꯤꯠ ꯇꯧꯁꯤꯜꯂꯛꯀꯅꯨ ꯍꯥꯏꯗꯅ ꯍꯥꯏꯔꯦ꯫ ꯃꯊꯟꯇꯁꯨ ꯂꯥꯏꯉꯝ ꯑꯗꯣ ꯍꯥꯏꯔꯤꯕ ꯋꯥꯍꯩꯗꯨꯒ ꯅꯣꯛꯁꯨ ꯅꯣꯛꯂꯤ꯫ ꯃꯇꯝ ꯑꯁꯤꯗ ꯑꯄꯤꯁꯅꯥꯗꯣ ꯃꯆꯤꯜꯗ ꯋꯥꯍꯩ ꯈꯔ ꯈꯔ ꯊꯣꯛꯅ ꯉꯥꯡꯕ ꯍꯧꯔꯛꯂꯦ꯫ "ꯂꯥꯏꯉꯝ, ꯑꯩ ꯆꯥꯛ ꯌꯥꯝꯅ ꯂꯥꯝꯂꯦ꯫" "ꯑꯄꯤꯁꯅꯥ, ꯋꯥꯈꯜ ꯇꯥꯔꯛꯂꯕ꯭ꯔꯥ? ꯁꯦ, ꯅꯪ ꯃꯤꯀꯞ ꯊꯣꯔꯛꯄ, ꯅꯍꯥꯛꯄꯨ ꯋꯥꯈꯜ ꯇꯥꯔꯛꯄ ꯉꯥꯏꯔꯤꯕꯅꯤ꯫ ꯑꯩꯗꯤ ꯅꯪꯁꯤ ꯋꯥꯟꯗ ꯋꯥꯟꯊꯈ꯭ꯔꯕꯣꯏ ꯅꯤꯡꯂꯨꯔꯦ꯫ ꯁꯦ, ꯄꯨꯡꯍꯩꯗꯣꯟ ꯑꯃꯨꯟꯕꯅꯤ, ꯊꯨꯝꯁꯨ ꯌꯥꯝꯅ ꯊꯨꯝ, ꯃꯁꯤ ꯆꯥꯎꯁꯤ" ꯍꯥꯏꯗꯅ ꯑꯄꯤꯁꯅꯥꯗꯨꯗ ꯄꯤꯔꯤ꯫ ꯑꯄꯤꯁꯅꯥ ꯄꯨꯡꯍꯩꯗꯣꯟꯗꯨ ꯀꯌꯥꯗ ꯍꯥꯎꯅ ꯃꯍꯥꯛꯁꯨ ꯂꯥꯏꯉꯝꯒꯤ ꯇꯝꯄꯥꯛꯇ ꯃꯣꯟꯈꯥꯡꯅꯔ ꯍꯤꯞꯅ ꯍꯤꯞꯅ ꯆꯥꯔꯤ꯫ ꯑꯁꯣꯝꯗꯅ ꯀꯩꯔꯦꯜ ꯀꯩꯖꯥꯎꯗꯣ ꯏꯁꯤꯡ ꯃꯔꯝꯗꯣ ꯑꯗꯨꯃꯛ ꯑꯃꯗꯒꯤ ꯑꯃ, ꯑꯃꯗꯒꯤ ꯑꯃ ꯆꯠꯂꯒ ꯊꯤꯔꯛꯄꯗ ꯈꯨꯈ꯭ꯔꯕ ꯂꯣꯛꯂꯝꯗꯨꯒꯤ ꯃꯆꯤꯟ ꯏꯁꯤꯡ ꯃꯄꯥꯛꯀꯤ ꯊꯤꯜ ꯊꯤꯔꯛꯄꯗ ꯐꯅꯌꯥꯝ ꯁꯥꯡꯈ꯭ꯔꯦ ꯂꯥꯏꯉꯝ ꯍꯣꯏꯅ ꯂꯩꯍꯧꯔꯤꯕꯗꯨ꯫ ꯇꯁꯦꯡꯅ ꯍꯥꯏꯔꯕꯗꯤ ꯅꯛꯁꯤꯜꯂꯛꯂꯕꯅꯤ꯫ ꯄꯨꯀꯥꯎ ꯈꯨꯜ ꯍꯥꯏꯕꯗꯨꯒ ꯆꯥꯎꯔꯕ ꯀꯩꯔꯦꯜ ꯀꯩꯖꯥꯎꯁꯤꯅꯒ ꯂꯥꯛꯂꯤꯕꯁꯤ꯫ ꯑꯀꯟꯕ ꯁꯥꯎꯟ ꯑꯃꯃꯨꯛ ꯃꯁꯥꯗ ꯐꯨꯖꯤꯜꯂꯛꯄꯒꯨꯝꯅꯁꯨ ꯇꯧ ꯑꯔꯥꯞꯄꯗ꯫ ꯑꯗꯨꯒ ꯅꯣꯡꯃꯗꯣ ꯑꯇꯤꯌꯥ ꯊꯛꯇ ꯌꯦꯡꯈꯠꯂꯕꯁꯨ ꯉꯥꯡꯁꯪ ꯉꯥꯡꯕ ꯃꯩꯔꯤꯅ ꯕ꯭ꯔꯪ ꯕ꯭ꯔꯪ ꯍꯧꯕꯒꯨꯝꯅꯁꯨ ꯀꯩꯔꯦꯜ ꯀꯩꯖꯥꯎꯗꯨꯅ ꯎꯔꯦ꯫ ꯃꯃꯤꯠ ꯅꯥꯗꯨ ꯉꯣꯔꯣꯡ ꯉꯣꯔꯣꯡ ꯄꯥꯈꯠꯂꯒ ꯀꯔꯤꯅꯣ ꯇꯧꯔꯤꯕꯗꯨ ꯈꯪꯖꯗꯕꯅꯤꯅ ꯏꯁꯤꯡ ꯊꯤꯕꯒ ꯂꯪꯊꯣꯛꯂꯝ ꯍꯧ ꯊꯥ ꯃꯈꯩ ꯂꯥꯏꯉꯝꯒ ꯑꯄꯤꯁꯅꯥꯒꯅ ꯂꯩꯔꯤꯕ ꯃꯥꯏꯀꯩ ꯑꯗꯣꯝꯗ ꯀꯩꯔꯦꯜ ꯀꯩꯖꯥꯎꯗꯨ ꯁꯦꯜꯂꯛꯂꯤ꯫